ꯑꯩꯒꯤ ꯅꯨꯡꯁꯤꯖꯔꯕ ꯏꯔꯩꯕꯥꯛꯆꯥꯁꯤꯡ, 74ꯁꯨꯕ ꯅꯤꯡꯇꯝꯕ ꯅꯨꯃꯤꯠ ꯑꯁꯤꯗ ꯄꯨꯝꯅꯃꯛꯀꯤ ꯃꯐꯝꯗ ꯌꯥꯏꯐ ꯄꯥꯎꯖꯦꯜ ꯄꯤꯖꯔꯤ꯫ ꯉꯁꯤꯗꯤ ꯑꯩꯈꯣꯏ ꯅꯤꯡꯇꯝꯂꯕ ꯚꯥꯔꯠꯁꯤꯗ ꯅꯤꯡꯁꯥ ꯍꯣꯜꯂꯤ꯫ ꯉꯁꯤꯁꯤ ꯏꯃꯥ ꯚꯥꯔꯇꯤꯕꯨ ꯉꯥꯛ ꯁꯦꯟꯕꯗ ꯊꯋꯥꯏꯅ ꯄꯣꯟꯊꯥ ꯄꯤꯈ꯭ꯔꯕ, ꯏꯃꯥꯒꯤ ꯐꯤꯖꯤ ꯐꯤꯅꯥ ꯁꯧꯂꯛꯄꯗ ꯍꯟꯕ ꯂꯩꯇꯅ ꯃꯥꯏꯔꯣꯡ ꯌꯥꯈ꯭ꯔꯕ ꯅꯤꯡꯇꯝ ꯂꯥꯟꯃꯤꯁꯤꯡ, ꯃꯔꯩꯕꯥꯛꯀꯤꯗꯃꯛ ꯊꯋꯥꯏ ꯀꯠꯊꯣꯛꯈ꯭ꯔꯕ ꯑꯃꯗꯤ ꯊꯧꯅꯥ ꯐꯕꯁꯤꯡꯒꯤ ꯃꯐꯝꯗ ꯀꯣꯛ ꯅꯣꯟꯖꯅꯕꯒꯤ ꯀꯨꯝꯍꯩꯅꯤ꯫ ꯑꯩꯈꯣꯏꯒꯤ ꯊꯧꯅꯥ ꯐꯔꯕ ꯂꯥꯟꯃꯤꯁꯤꯡ, ꯄꯦꯔꯥꯃꯤꯂꯤꯇꯔꯤ ꯐꯣꯔꯁ, ꯄꯨꯂꯤꯁꯀꯤ ꯖꯋꯥꯟꯁꯤꯡ, ꯉꯥꯛ ꯁꯦꯟꯕꯒ ꯃꯔꯤ ꯂꯩꯅꯔꯤꯕ ꯄꯨꯝꯅꯃꯛꯅ ꯏꯃꯥ ꯚꯥꯔꯇꯤꯕꯨ ꯉꯥꯛ ꯁꯦꯟꯕꯗ ꯊꯋꯥꯏ ꯍꯛꯆꯥꯡ ꯌꯥꯎꯅ ꯊꯧꯗꯥꯡ ꯌꯥꯔꯤ꯫ ꯉꯁꯤꯗꯤ ꯍꯥꯏꯔꯤꯕ ꯄꯨꯝꯅꯃꯛꯁꯤꯡꯁꯤ ꯊꯃꯣꯏ ꯁꯦꯡꯅ ꯏꯀꯥꯏ ꯈꯨꯝꯅꯕꯒ ꯂꯣꯏꯅꯅ ꯅꯤꯡꯁꯤꯡꯖꯕ, ꯃꯈꯣꯏꯒꯤ ꯀꯠꯊꯣꯛꯄ, ꯅꯤꯡꯍꯟꯅꯕ ꯂꯩꯇꯕꯁꯤꯡꯗꯨꯒꯤ ꯃꯐꯝꯗ ꯀꯣꯛ ꯅꯣꯟꯖꯅꯕꯒꯤ ꯀꯨꯝꯍꯩꯅꯤ꯫ ꯃꯤꯡ ꯑꯃꯇꯪꯒ ꯅꯤꯡꯁꯤꯡꯖꯕ ꯇꯥꯔꯒꯗꯤ, ꯉꯁꯤ ꯑꯁꯤ ꯀ꯭ꯔꯥꯟꯇꯤ ꯗꯨꯠꯇꯒꯤꯅ ꯑꯙ꯭ꯌꯥꯠꯃꯒꯤ ꯂꯝꯗ ꯈꯣꯡ ꯊꯥꯡꯖꯤꯟꯈꯤꯕ ꯁ꯭ꯔꯤ ꯑꯔꯕꯤꯟꯗ ꯘꯣꯁ, ꯃꯍꯥꯛꯀꯤ ꯆꯦꯠꯅ ꯅꯤꯡꯖꯕ ꯑꯃꯗꯤ ꯃꯄꯣꯛ ꯀꯨꯝꯑꯣꯟꯒꯤ ꯅꯨꯃꯤꯠꯁꯨ ꯑꯣꯏꯔꯤ꯫ ꯉꯁꯤ ꯑꯩꯈꯣꯏꯅ ꯆꯦꯠꯅ ꯅꯤꯡꯖꯔꯤꯕ ꯑꯁꯤꯕꯨ ꯃꯄꯨꯡ ꯐꯥꯍꯟꯅꯕ ꯃꯍꯥꯛꯀꯤ ꯃꯥꯏꯀꯩꯗꯒꯤ ꯑꯥꯁꯤꯔꯕꯥꯗ ꯐꯪꯖꯔꯕꯅꯤ꯫ ꯑꯩꯈꯣꯏ ꯑꯁꯤ ꯍꯧꯖꯤꯛ ꯊꯣꯏꯗꯣꯛꯄ ꯐꯤꯕꯝ ꯑꯃ ꯃꯥꯌꯣꯛꯅꯗꯨꯅ ꯆꯠꯄ ꯇꯥꯕꯅꯤ꯫ ꯉꯁꯤꯗꯤ ꯑꯩꯒꯤ ꯃꯥꯡꯁꯤꯗ ꯅꯧꯖꯔꯤꯕ ꯑꯉꯥꯡꯁꯤꯡꯕꯨ ꯎꯕ ꯐꯪꯖꯗ꯭ꯔꯦ꯫ ꯚꯥꯔꯠꯀꯤ ꯇꯨꯡꯒꯤ ꯃꯉꯥꯜ ꯑꯣꯏꯔꯤꯕꯁꯤꯡ, ꯈꯨꯡꯒꯪꯁꯤꯡ ꯄꯨꯝꯅꯃꯛꯄꯨ ꯀꯣꯔꯣꯅꯥꯅ ꯑꯊꯤꯡꯕ ꯄꯤꯔꯤ꯫ ꯀꯣꯔꯣꯅꯥꯒꯤ ꯃꯇꯝꯁꯤꯗ ꯀꯣꯔꯣꯅꯥꯒꯤ ꯋꯥꯔꯤꯌꯔꯁꯤꯡ, ꯍꯥꯏꯕꯗꯤ ꯗꯣꯛꯇꯔꯕꯨ ꯑꯣꯏꯔꯣ, ꯅꯔꯁꯄꯨ ꯑꯣꯏꯔꯣ, ꯑꯦꯝꯕꯨꯂꯦꯟꯁ ꯗ꯭ꯔꯥꯏꯚꯔꯕꯨ ꯑꯣꯏꯔꯣ, ꯄꯟꯕꯗ ꯃꯤꯡꯁꯦ ꯑꯣꯟꯊꯣꯛꯅ ꯌꯥꯝꯈ꯭ꯔꯦ꯫ ꯃꯈꯣꯏꯅ ꯃꯇꯝ ꯁꯥꯡꯅ ꯃꯤꯌꯥꯝꯒꯤꯗꯃꯛ ꯀꯠꯊꯣꯛꯄꯤꯕ, ꯑꯗꯨꯒ ꯋꯥꯈꯜꯂꯣꯟꯗꯨꯒꯤ ꯂꯨꯆꯤꯡꯅ ꯏꯃꯥ ꯚꯥꯔꯇꯤꯒꯤ ꯃꯆꯥꯁꯤꯡꯒꯤ ꯁꯦꯕꯥ ꯇꯧꯕꯤꯔꯤꯕ ꯃꯈꯣꯏ ꯄꯨꯝꯅꯃꯛꯀꯤ ꯃꯐꯝꯗꯁꯨ ꯉꯁꯤ ꯑꯩꯅ ꯀꯣꯛ ꯅꯣꯟꯖꯔꯤ꯫ ꯑꯩꯈꯣꯏꯒꯤ ꯏꯆꯤꯜ ꯏꯅꯥꯎꯁꯤꯡ, ꯏꯆꯜ ꯏꯆꯦ ꯀꯌꯥ ꯀꯣꯔꯣꯅꯥꯒꯤ ꯑꯋꯥꯕꯁꯤ ꯃꯥꯌꯣꯛꯅꯔꯤ꯫ ꯏꯃꯨꯡ ꯀꯌꯥꯁꯨ ꯑꯋꯥꯕ ꯅꯪꯂꯤ, ꯊꯋꯥꯏ ꯃꯥꯡꯈꯤꯕꯁꯨ ꯀꯌꯥꯅꯤ꯫ ꯑꯁꯤꯒꯨꯝꯕ ꯏꯃꯨꯡ ꯄꯨꯝꯕꯒꯤ ꯃꯐꯝꯗꯁꯨ ꯑꯩꯅ ꯊꯃꯣꯏ ꯁꯣꯛꯅ ꯅꯨꯡꯉꯥꯏꯇꯕ ꯐꯣꯡꯗꯣꯛꯆꯔꯤ꯫ ꯑꯩꯍꯥꯛꯅ ꯊꯥꯖꯕꯗꯤ ꯀꯣꯔꯣꯅꯥ ꯑꯁꯤꯒꯤ ꯃꯥꯌꯣꯛꯇ ꯏꯔꯩꯕꯥꯛꯆꯥ ꯀ꯭ꯔꯣꯔ 130 ꯑꯁꯤꯒꯤ ꯅꯝꯊꯕ ꯉꯝꯗ꯭ꯔꯕ ꯅꯤꯡꯖꯕꯒꯤ ꯄꯥꯡꯒꯜ, ꯍꯟꯕ ꯂꯩꯇꯕ ꯑꯁꯤꯅ ꯂꯦꯞꯄ ꯉꯝꯒꯅꯤ꯫ ꯃꯥꯏꯊꯤꯕ ꯄꯤꯕ ꯉꯝꯒꯅꯤ, ꯁꯣꯏꯗꯅ ꯃꯥꯏ ꯄꯥꯛꯀꯅꯤ ꯍꯥꯏꯕꯁꯤꯅꯤ꯫ ꯍꯧꯈꯤꯕ ꯃꯇꯝ ꯈꯔ ꯑꯁꯤꯗ ꯑꯩꯈꯣꯏ ꯈꯨꯗꯣꯡꯆꯥꯗꯕ ꯀꯌꯥ ꯑꯃꯁꯨ ꯃꯥꯌꯣꯛꯅꯈ꯭ꯔꯦ꯫ ꯏꯁꯤꯡ ꯏꯆꯥꯎꯒꯤ ꯆꯩꯊꯦꯡꯗꯨꯅ ꯃꯔꯨ ꯑꯣꯏꯅ ꯅꯣꯔꯊ ꯏꯁ꯭ꯠ, ꯅꯣꯡꯄꯣꯛ ꯚꯥꯔꯠ, ꯈꯥ ꯚꯥꯔꯠ, ꯅꯣꯡꯆꯨꯞ ꯚꯥꯔꯠꯀꯤ ꯃꯐꯝ ꯈꯔꯗ ꯂꯦꯟꯗꯁ꯭ꯂꯥꯏꯗꯅꯆꯤꯡꯕ ꯀꯌꯥ ꯊꯣꯛꯇꯨꯅ ꯑꯋꯥꯕ ꯀꯌꯥ ꯃꯥꯌꯣꯛꯅꯈ꯭ꯔꯦ ꯑꯃꯁꯨꯡ ꯃꯤ ꯀꯌꯥ ꯑꯃꯁꯨ ꯊꯋꯥꯏ ꯃꯥꯡꯈ꯭ꯔꯦ꯫ ꯑꯗꯨꯒꯨꯝꯕ ꯏꯃꯨꯡꯁꯤꯡꯗꯨꯒꯤꯗꯃꯛꯇꯁꯨ ꯑꯩꯍꯥꯛꯅ ꯊꯃꯣꯏ ꯁꯣꯛꯅ ꯅꯨꯡꯉꯥꯏꯇꯕ ꯐꯣꯡꯗꯣꯛꯆꯔꯤ꯫ ꯑꯁꯤꯒꯨꯝꯕ ꯈꯨꯗꯣꯡꯊꯤꯔꯕ ꯇꯥꯟꯐꯝ ꯑꯁꯤꯗ ꯂꯩꯕꯥꯛ ꯄꯨꯝꯕꯁꯤ ꯑꯃꯠꯇ ꯑꯣꯏꯗꯨꯅ ꯔꯥꯖ꯭ꯌ ꯁꯔꯀꯥꯔꯁꯤꯡꯒ ꯈꯨꯠꯁꯝꯅꯗꯨꯅ ꯈꯨꯗꯛ ꯈꯨꯗꯛꯀꯤ ꯑꯣꯏꯕ ꯃꯇꯦꯡ ꯌꯧꯍꯟꯅꯕ ꯍꯣꯠꯅꯔꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯅꯤꯡꯇꯝꯕꯒꯤ ꯀꯨꯝꯍꯩ ꯑꯁꯤ ꯊꯧꯅꯥ ꯐꯕꯁꯤꯡꯕꯨ ꯅꯤꯡꯁꯤꯡꯗꯨꯅ ꯑꯅꯧꯕ ꯊꯧꯅꯥ, ꯑꯅꯧꯕ ꯄꯥꯡꯒꯜ ꯑꯃ ꯐꯪꯅꯅꯕꯒꯤ ꯇꯥꯟꯖꯥ ꯄꯤ꯫ ꯑꯗꯨꯒ ꯍꯟꯗꯛꯀꯤ ꯃꯇꯥꯡ ꯑꯁꯤꯗꯤ ꯆꯦꯠꯅ ꯅꯤꯡꯕꯒꯤ ꯇꯉꯥꯏ ꯐꯗꯕꯗꯨ ꯂꯩꯔꯤꯕꯅꯤ꯫ ꯑꯐꯕ ꯇꯥꯟꯖꯥ ꯑꯃꯁꯨꯅꯤ꯫ ꯃꯔꯝꯗꯤ ꯃꯊꯪꯒꯤ ꯅꯤꯡꯇꯝ ꯀꯨꯝꯍꯩ ꯄꯥꯡꯊꯣꯛꯄ ꯃꯇꯝꯗ ꯑꯩꯈꯣꯏ 75ꯁꯨꯕꯗ ꯆꯪꯂꯒꯅꯤ꯫ ꯃꯁꯤ ꯃꯁꯥꯅ ꯑꯆꯧꯕ ꯇꯥꯟꯖꯥ ꯑꯃꯁꯨ ꯑꯣꯏꯖꯔꯕꯅꯤ꯫ ꯃꯔꯝ ꯑꯗꯨꯅ ꯂꯥꯛꯀꯗꯧꯔꯤꯕ ꯆꯍꯤ 2 ꯑꯁꯤꯒꯤꯗꯃꯛꯇ ꯑꯆꯧꯕ ꯋꯥꯔꯦꯞ ꯑꯃ ꯄꯨꯗꯨꯅ ꯑꯩꯈꯣꯏ ꯆꯠꯃꯤꯟꯅꯕ ꯇꯥꯕꯅꯤ꯫ ꯃꯁꯤꯅ ꯃꯄꯨꯡ ꯐꯥꯔꯛꯄ ꯃꯇꯝꯗ ꯑꯩꯈꯣꯏ ꯑꯆꯧꯕ ꯀꯨꯝꯍꯩ ꯑꯃ ꯑꯣꯏꯅ ꯄꯥꯡꯊꯣꯛꯃꯤꯟꯅꯒꯅꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯑꯩꯈꯣꯏꯒꯤ ꯏꯄꯥ ꯏꯄꯨꯁꯤꯡꯅ ꯑꯃꯠꯇ ꯑꯣꯏꯅ ꯆꯦꯠꯅ ꯅꯤꯡꯗꯨꯅ, ꯀꯠꯊꯣꯛꯇꯨꯅ ꯑꯩꯈꯣꯏꯗ ꯅꯤꯡꯇꯝꯕ ꯑꯁꯤ ꯁꯤꯟꯅꯕꯤꯔꯝꯕꯅꯤ꯫ ꯅꯍꯥ ꯑꯣꯏꯔꯤꯕꯤ ꯀꯌꯥꯅ ꯃꯈꯣꯏꯒꯤ ꯅꯍꯥ ꯑꯣꯏꯕꯒꯤ ꯄꯨꯟꯁꯤ ꯀꯩꯁꯨꯝꯁꯪꯗ ꯃꯥꯡꯍꯟꯈꯤ꯫ ꯄꯨꯟꯁꯤꯒꯤ ꯃꯪꯂꯥꯟ ꯀꯌꯥ ꯃꯤꯍꯥꯠ ꯊꯧꯔꯤ ꯀꯣꯡꯒꯣꯏꯗ ꯁꯤꯟꯅꯊꯣꯛꯈꯤ꯫ ꯃꯥꯏꯀꯩ ꯑꯃꯔꯣꯝꯗ ꯈꯨꯠꯂꯥꯏ ꯄꯥꯏꯕꯁꯤꯡꯒꯤ ꯂꯥꯜꯍꯧ, ꯑꯇꯣꯞꯄ ꯃꯥꯏꯀꯩ ꯑꯃꯗꯅ ꯃꯤꯌꯥꯝꯒꯤ ꯏꯍꯧꯅꯤ꯫ ꯑꯁꯤꯒꯨꯝꯕ ꯃꯇꯥꯡ ꯑꯁꯤꯗ ꯕꯥꯄꯨꯖꯤꯒꯤ ꯂꯨꯆꯤꯡ ꯃꯈꯥꯗ ꯂꯩꯕꯥꯛ ꯑꯁꯤꯕꯨ ꯃꯤꯀꯞ ꯊꯣꯛꯍꯟꯕꯤꯗꯨꯅ ꯃꯤꯌꯥꯝꯒꯤ ꯏꯍꯧꯕꯨ ꯏꯆꯦꯜ ꯑꯃꯠꯇ ꯑꯣꯏꯅ ꯄꯨꯕꯤꯈꯤ꯫ ꯑꯅꯧꯕ ꯄꯥꯡꯒꯜ ꯊꯧꯅꯥ ꯍꯥꯞꯄꯤꯈꯤ꯫ ꯑꯗꯨꯒꯤ ꯃꯍꯩꯅꯤ ꯉꯁꯤ ꯑꯩꯈꯣꯏꯅ ꯅꯤꯡꯇꯝꯕꯒꯤ ꯀꯨꯝꯍꯩ ꯄꯥꯡꯊꯣꯛꯄ ꯐꯪꯖꯔꯤꯕꯁꯤ꯫ ꯅꯤꯡꯇꯝ ꯂꯥꯜ ꯑꯁꯤꯗ ꯚꯥꯔꯠꯄꯨ ꯃꯥꯡꯍꯟ ꯇꯥꯛꯍꯟꯅꯕ ꯍꯣꯠꯅꯈꯤꯗꯕ ꯀꯔꯤꯕꯨ ꯂꯩꯈꯤꯕꯒꯦ? ꯆꯠꯅ ꯀꯥꯡꯂꯣꯟ, ꯅꯥꯠ, ꯄꯥꯔꯤ ꯄꯨꯔꯤ ꯍꯥꯛꯇꯛꯇꯒꯤ ꯂꯩꯔꯛꯂꯕ ꯄꯨꯝꯕꯕꯨ ꯃꯔꯨ ꯐꯨꯛꯅ ꯃꯥꯡꯍꯟꯅꯕ ꯍꯣꯠꯅꯈꯤ꯫ ꯃꯇꯝ ꯑꯗꯣ ꯁꯥꯡꯈ꯭ꯔꯕ ꯃꯇꯝꯅꯤ꯫ ꯑꯩꯈꯣꯏꯗꯤ ꯃꯐꯝ ꯑꯁꯤꯗ ꯄꯥꯜꯂꯨꯔꯒꯗꯕꯅꯤ ꯍꯥꯏꯅ ꯂꯥꯛꯈꯤ ꯃꯈꯣꯏ ꯈꯔꯗꯤ꯫ ꯑꯗꯨꯕꯨ ꯅꯤꯡꯇꯝꯕ ꯄꯥꯝꯖꯕꯁꯤꯡꯒꯤ ꯃꯈꯨꯠꯇ ꯃꯈꯣꯏꯒꯤ ꯑꯅꯤꯡꯕꯁꯤꯡꯗꯨ ꯑꯔꯦꯝꯕ ꯇꯥꯈꯤ꯫ ꯃꯈꯣꯏꯅ ꯈꯟꯈꯤ, ꯂꯩꯕꯥꯛ ꯑꯁꯤ ꯆꯥꯎꯏ, ꯅꯤꯡꯊꯧ ꯀꯌꯥ ꯑꯃꯁꯨ ꯄꯥꯜꯂꯤ꯫ ꯇꯣꯉꯥꯟ ꯇꯣꯉꯥꯟꯕ ꯂꯣꯜ, ꯐꯤꯖꯦꯠ ꯆꯥꯛꯆꯥ, ꯆꯠꯅ ꯂꯣꯟꯆꯠ ꯀꯌꯥ ꯑꯁꯤꯅ ꯏꯆꯣꯏ ꯆꯣꯏꯅ ꯂꯩꯖꯕ ꯂꯩꯕꯥꯛꯅꯤ꯫ ꯄꯨꯟꯁꯤꯟꯗꯨꯅ ꯅꯤꯡꯇꯝꯕꯒꯤ ꯂꯥꯟ ꯁꯣꯛꯅꯕ ꯉꯝꯂꯣꯏ ꯍꯥꯏꯕꯁꯤ ꯃꯈꯣꯏꯒꯤ ꯋꯥꯈꯜꯂꯣꯟꯅꯤ꯫ ꯑꯗꯨꯕꯨ ꯂꯩꯕꯥꯛ ꯑꯁꯤꯒꯤ ꯑꯣꯏꯕ ꯅꯨꯡꯒꯤ ꯄꯥꯡꯒꯜꯗꯨꯗꯤ ꯃꯈꯣꯏꯅ ꯈꯪꯗꯦ꯫ ꯂꯤꯆꯤꯡ ꯑꯃꯠꯇꯅ ꯑꯩꯈꯣꯏ ꯄꯨꯝꯕꯕꯨ ꯐꯥꯖꯤꯟꯗꯨꯅ, ꯂꯦꯡꯁꯤꯟꯗꯨꯅ ꯑꯃꯠꯇ ꯑꯣꯏꯅ ꯂꯥꯟꯊꯦꯡꯅꯔꯕꯗ ꯃꯥꯏ ꯄꯥꯛꯈꯤ ꯑꯩꯈꯣꯏ꯫ ꯑꯁꯤꯒꯨꯝꯕ ꯚꯥꯔꯠꯀꯤ ꯂꯥꯟ ꯑꯁꯤ ꯃꯥꯂꯦꯝꯒꯤ ꯂꯩꯕꯥꯛ ꯑꯇꯩꯒꯤ ꯇꯝꯖꯅꯐꯝ ꯑꯣꯏꯈꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯃꯥꯂꯦꯝꯒꯤ ꯑꯣꯏꯕ ꯀꯣꯔꯣꯅꯥ ꯍꯥꯏꯔꯤꯕ ꯂꯥꯏꯆꯠ ꯑꯁꯤꯒꯤ ꯃꯔꯛꯇ ꯚꯥꯔꯠꯀꯤ ꯃꯤꯑꯣꯏ ꯀꯔꯣꯔ 130ꯅ ꯃꯔꯣꯝꯗꯣꯝ ꯂꯦꯞꯆꯕ ꯉꯝꯕ ꯑꯃ ꯑꯣꯏꯅꯕ ꯋꯥꯔꯦꯞ ꯂꯧꯖꯔꯤ꯫ ꯃꯔꯣꯝꯗꯣꯝ ꯂꯦꯞꯆꯕ ꯚꯥꯔꯠ ꯍꯥꯏꯕꯁꯤ ꯚꯥꯔꯠꯀꯤ ꯃꯤꯑꯣꯏ ꯄꯨꯝꯕꯒꯤ ꯄꯨꯛꯅꯤꯡ ꯋꯥꯈꯜꯗ ꯆꯨꯁꯤꯜꯂꯕꯅꯤ꯫ ꯃꯪꯂꯥꯟ ꯑꯁꯤ ꯍꯧꯖꯤꯛꯇꯤ ꯋꯥꯔꯦꯞ ꯑꯣꯟꯁꯤꯜꯂꯛꯂꯤ꯫ ꯉꯁꯤꯗꯤ ꯃꯁꯤ ꯑꯆꯝꯕ ꯋꯥꯍꯩ ꯑꯃ ꯑꯣꯏꯗ꯭ꯔꯦ, ꯂꯥꯏꯋꯥ ꯍꯥꯏꯕꯗꯨ ꯑꯣꯏꯔꯕꯅꯤ꯫ ꯑꯩꯈꯣꯏꯅ ꯑꯩꯈꯣꯏꯒꯤ ꯏꯃꯨꯡꯗ ꯂꯩꯔꯤꯕ ꯏꯆꯥ ꯏꯁꯨꯁꯤꯡꯁꯤ ꯆꯍꯤ 20, 21 ꯍꯥꯏꯔꯛꯂꯕꯗꯤ ꯃꯔꯣꯝꯗꯣꯝ ꯂꯦꯞꯆꯕ ꯉꯝꯅꯕꯒꯤ ꯊꯥꯖꯅꯕ ꯊꯝꯅꯔꯤ꯫ ꯚꯥꯔꯠꯇꯤ ꯅꯤꯡꯇꯝꯕ ꯆꯍꯤ 75 ꯐꯥꯒꯗꯕ ꯈꯣꯡꯊꯥꯡ ꯑꯃꯠꯇꯃꯛ ꯉꯥꯏꯔꯕꯅꯤ꯫ ꯃꯔꯝ ꯑꯗꯨꯅ ꯚꯥꯔꯠꯀꯨꯝꯂꯕ ꯂꯩꯕꯥꯛꯁꯤꯁꯨ ꯃꯔꯣꯝꯗꯣꯝ ꯂꯦꯞꯆꯕ ꯍꯥꯏꯕꯁꯤ ꯇꯉꯥꯏ ꯐꯗ꯭ꯔꯕꯅꯤ꯫ ꯃꯪꯂꯥꯟ ꯑꯁꯤ ꯃꯪꯐꯥꯎꯅꯒꯅꯤ ꯍꯥꯏꯅ ꯑꯩꯅ ꯊꯥꯖꯖꯩ꯫ ꯑꯩꯅ ꯑꯩꯒꯤ ꯏꯔꯩꯆꯥꯁꯤꯡꯒꯤ ꯃꯇꯤꯛ ꯃꯉꯥꯜꯗ ꯊꯥꯖꯖꯩ꯫ ꯏꯔꯩꯕꯥꯛ ꯑꯁꯤꯒꯤ ꯇꯧꯕ ꯉꯝꯕ ꯄꯥꯡꯒꯜ, ꯅꯍꯥꯁꯤꯡ, ꯏꯆꯦ ꯏꯆꯜꯁꯤꯡ ꯄꯨꯝꯅꯃꯛꯄꯨ ꯊꯥꯖꯖꯩ꯫ ꯍꯧꯈ꯭ꯔꯕ ꯃꯇꯝꯅ ꯃꯁꯤꯒꯤ ꯈꯨꯗꯝꯅꯤ꯫ ꯚꯥꯔꯠꯅ ꯑꯃꯨꯛꯇꯪꯕꯨ ꯋꯥꯔꯦꯞ ꯂꯧꯈ꯭ꯔꯕꯗꯤ ꯃꯗꯨ ꯄꯥꯡꯊꯣꯛꯇꯅ ꯇꯣꯛꯇꯦ꯫ ꯃꯔꯝ ꯑꯗꯨꯅ ꯑꯩꯈꯣꯏꯅ ꯃꯔꯣꯝꯗꯣꯝ ꯂꯦꯞꯆꯅꯕꯒꯤ ꯋꯥꯐꯝ ꯄꯜꯂꯛꯄ ꯃꯇꯝꯗ ꯃꯥꯂꯦꯝ ꯄꯨꯝꯕꯅ ꯏꯈꯧ ꯂꯥꯡꯅ ꯌꯦꯡꯂꯤꯕꯅꯤ꯫ ꯚꯥꯔꯠꯄꯨ ꯊꯥꯖꯨ ꯊꯥꯖꯔꯤꯕꯅꯤ꯫ ꯃꯁꯤꯕꯨ ꯃꯄꯨꯡ ꯐꯥꯍꯟꯅꯕꯒꯤꯗꯃꯛꯇ ꯑꯩꯈꯣꯏ ꯃꯇꯤꯛ ꯆꯥꯕ ꯑꯣꯏꯕꯒꯤ ꯇꯉꯥꯏ ꯐꯗꯕꯗꯨ ꯂꯩꯔꯤꯕꯅꯤ꯫ ꯃꯁꯤꯒꯤꯗꯃꯛꯇ ꯑꯩꯈꯣꯏ ꯏꯁꯥꯅ ꯊꯧꯔꯥꯡ ꯇꯧꯖꯕꯁꯨ ꯂꯩꯔꯤꯕꯅꯤ꯫ ꯃꯥꯂꯦꯝ ꯑꯁꯤ ꯏꯃꯨꯡ ꯑꯃꯠꯇꯅꯤ ꯍꯥꯏꯕ ꯋꯥꯈꯜꯂꯣꯟꯗ ꯑꯩꯈꯣꯏꯁꯤ ꯌꯣꯛꯂꯛ ꯆꯥꯎꯔꯛꯄꯅꯤ꯫ ꯃꯔꯝ ꯑꯗꯨꯅ ꯑꯩꯈꯣꯏꯅ ꯃꯥꯂꯦꯝꯒꯤ ꯑꯣꯏꯕ ꯁꯦꯟꯃꯤꯠꯂꯣꯟꯗꯁꯨ ꯃꯇꯦꯡ ꯄꯥꯡꯅꯅꯕ ꯍꯣꯠꯅꯒꯗꯕꯅꯤ꯫ ꯚꯥꯔꯠꯅ ꯃꯔꯣꯝꯗꯣꯝ ꯂꯦꯞꯆꯕ ꯉꯝꯂꯕ, ꯃꯔꯥ ꯆꯦꯠꯂꯕꯗꯗ ꯃꯥꯂꯦꯝꯒꯤ ꯌꯥꯏꯐꯅꯕꯁꯨ ꯍꯣꯠꯅꯕ ꯉꯝꯒꯗꯧꯔꯤꯕꯅꯤ꯫ ꯑꯩꯈꯣꯏꯒꯤ ꯂꯩꯕꯥꯛꯁꯤꯗ ꯃꯍꯧꯁꯥꯒꯤ ꯑꯣꯏꯕ ꯄꯣꯠꯊꯣꯛ ꯃꯄꯥꯟ ꯅꯥꯏꯗꯅ ꯂꯩꯔꯤ꯫ ꯃꯍꯧꯁꯥꯒꯤ ꯑꯣꯏꯕ ꯂꯟ-ꯊꯨꯝꯁꯤꯡꯁꯨ ꯚꯦꯂꯨ ꯑꯦꯗꯤꯁꯟ ꯇꯧꯕꯒꯤ ꯃꯊꯧ ꯇꯥꯔꯤ꯫ ꯃꯥꯏꯀꯩ ꯁꯣꯝꯗ ꯈꯨꯃꯥꯡ ꯆꯥꯎꯁꯤꯟꯅꯅꯕ ꯍꯣꯠꯅꯕ ꯇꯥꯏ꯫ ꯂꯧꯎ ꯁꯤꯡꯎꯒꯤ ꯃꯥꯏꯀꯩꯗ ꯉꯁꯤꯗꯤ ꯚꯥꯔꯠꯀꯤ ꯂꯧꯃꯤꯁꯤꯡꯅ ꯏꯔꯝꯗꯝꯒꯤ ꯃꯤꯑꯣꯏ ꯄꯨꯝꯕꯒꯤ ꯄꯨꯛ ꯊꯜꯍꯟꯕꯤꯕꯇ ꯅꯠꯇꯅ ꯃꯥꯂꯦꯝꯒꯤ ꯑꯇꯩ ꯃꯐꯝꯗꯁꯨ ꯃꯈꯣꯏꯒꯤ ꯇꯉꯥꯏꯐꯗꯕꯗꯨ ꯃꯦꯟꯈꯠꯄ ꯉꯝꯂꯦ꯫ ꯃꯁꯤꯅ ꯑꯩꯈꯣꯏꯒꯤ ꯃꯔꯣꯝꯗꯣꯝ ꯂꯦꯞꯆꯅꯕꯒꯤ ꯄꯥꯡꯒꯜꯗꯨ ꯑꯣꯏꯕ ꯇꯥꯔꯒꯗꯤ ꯑꯩꯈꯣꯏꯒꯤ ꯂꯧꯎ ꯁꯤꯡꯎꯒꯤ ꯂꯝꯁꯤꯗꯁꯨ ꯚꯦꯂꯨ ꯑꯦꯗꯤꯁꯟꯒꯤ ꯇꯉꯥꯏꯐꯗꯕ ꯂꯩ꯫ ꯃꯥꯂꯦꯝꯒꯤ ꯑꯣꯏꯕ ꯇꯉꯥꯏꯐꯗꯕꯁꯤ ꯌꯦꯡꯂꯒ ꯑꯩꯈꯣꯏꯒꯤ ꯂꯧꯎ ꯁꯤꯡꯎꯒꯤ ꯂꯝꯗꯁꯨ ꯑꯍꯣꯡꯕ ꯄꯨꯔꯛꯄꯒꯤ ꯇꯉꯥꯏꯐꯗꯕ ꯂꯩ꯫ ꯉꯁꯤꯗꯤ ꯂꯩꯕꯥꯛꯁꯤꯅ ꯑꯅꯧ ꯑꯅꯧꯕ ꯈꯣꯡꯊꯥꯡ ꯀꯌꯥ ꯂꯧꯈꯠꯂꯦ꯫ ꯁ꯭ꯄꯦꯁ ꯁꯦꯛꯇꯔ ꯍꯥꯡꯗꯣꯛꯇꯨꯅ ꯂꯩꯕꯥꯛꯁꯤꯒꯤ ꯅꯍꯥ ꯑꯣꯏꯔꯤꯕ ꯀꯌꯥꯗ ꯈꯨꯗꯣꯡꯆꯥꯕ ꯐꯪꯍꯜꯂꯦ꯫ ꯂꯝ ꯈꯨꯗꯤꯡꯃꯛꯇ ꯑꯩꯈꯣꯏꯅ ꯃꯥꯂꯦꯝꯒꯤ ꯑꯇꯩ ꯂꯩꯕꯥꯛꯁꯤꯡꯕꯨ ꯃꯇꯦꯡ ꯄꯥꯡꯕ ꯉꯝꯅꯕ ꯑꯩꯈꯣꯏ ꯄꯥꯡꯒꯜ ꯀꯜꯍꯟꯕ ꯇꯥꯏ꯫ ꯏꯔꯣꯝꯗꯣꯝ ꯂꯦꯞꯆꯕ ꯉꯝꯅꯕ ꯍꯣꯠꯅꯕ ꯇꯥꯏ꯫ ꯁ꯭ꯀꯤꯜ ꯗꯤꯕꯂꯞꯃꯦꯟꯠꯀꯤ ꯃꯥꯏꯀꯩꯔꯣꯝꯗ ꯍꯦꯟꯅ ꯄꯨꯛꯅꯤꯡ ꯆꯪꯕ ꯇꯥꯏ꯫ ꯃꯔꯣꯝꯗꯣꯝ ꯂꯦꯞꯆꯕ ꯍꯥꯏꯕꯁꯤꯗ ꯁꯤꯡꯅꯅꯤꯡꯉꯥꯏ ꯑꯣꯏꯕ ꯀꯌꯥꯃꯔꯨꯝ ꯃꯥꯌꯣꯛꯅꯔꯛꯄ ꯌꯥꯏ꯫ ꯍꯤꯗꯥꯟꯅꯔꯛꯄ ꯃꯇꯝꯗꯗꯤ ꯁꯤꯡꯅꯕ ꯍꯦꯟꯒꯠꯄ ꯍꯥꯏꯕꯁꯤꯁꯨ ꯃꯍꯧꯁꯥꯅꯤ꯫ ꯑꯗꯨꯕꯨ ꯃꯁꯤ ꯊꯦꯡꯅꯕ ꯉꯝꯕ ꯏꯔꯩꯕꯥꯛꯆꯥ ꯉꯥꯛꯇꯅꯤ ꯍꯥꯏꯕ ꯑꯩꯍꯥꯛ ꯈꯪꯖꯩ꯫ ꯌꯦꯡꯕꯤꯌꯨ, ꯀꯣꯔꯣꯅꯥꯒꯤ ꯑꯁꯤꯒꯨꯝꯕ ꯑꯋꯥꯕ ꯃꯇꯥꯡ ꯑꯁꯤꯗ ꯄꯣꯠꯂꯝ ꯀꯌꯥꯃꯔꯨꯝꯒꯤꯗꯃꯛꯇ ꯑꯩꯈꯣꯏꯅ ꯈꯨꯗꯣꯡꯆꯥꯗꯕ ꯃꯥꯌꯣꯛꯅꯔꯤ꯫ ꯃꯥꯂꯦꯝꯒꯤ ꯑꯇꯩ ꯃꯐꯝꯗꯒꯤ ꯑꯩꯈꯣꯏꯅ ꯂꯧꯔꯨꯒꯗꯕꯗꯨ ꯃꯈꯣꯏꯅ ꯄꯤꯕ ꯉꯝꯗ꯭ꯔꯤ꯫ ꯑꯩꯈꯣꯏꯒꯤ ꯂꯩꯕꯥꯛ ꯑꯁꯤꯒꯤ ꯅꯍꯥꯔꯣꯜꯁꯤꯡꯅ ꯑꯁꯤꯒꯨꯝꯕ ꯁꯤꯡꯊꯥꯅꯤꯡꯉꯥꯏ ꯑꯣꯏꯕ ꯊꯕꯛ ꯀꯌꯥ ꯄꯥꯏꯈꯠꯄꯤꯔꯤ꯫ N95 ꯁꯥꯔꯝꯗꯕꯁꯨ ꯁꯥꯔꯦ, PPE ꯁꯥꯔꯝꯗꯕꯁꯨ ꯁꯥꯔꯦ, ꯚꯦꯟꯇꯤꯂꯦꯇꯔ ꯁꯥꯔꯝꯗꯕꯁꯨ ꯁꯥꯔꯦ꯫ ꯍꯧꯖꯤꯛꯇꯤ ꯏꯔꯩꯕꯥꯛꯁꯤꯒꯤ ꯇꯉꯥꯏꯐꯗꯕꯁꯤꯡꯗꯨ ꯋꯥꯠꯍꯟꯗꯕꯇ ꯅꯠꯇꯅ ꯃꯥꯂꯦꯝꯒꯤ ꯑꯇꯩ ꯃꯐꯝꯗꯁꯨ ꯄꯤꯕ ꯉꯝꯕꯒꯤ ꯄꯥꯡꯒꯜꯁꯨ ꯂꯩꯔꯦ꯫ ꯅꯤꯡꯇꯝꯂꯕ ꯚꯥꯔꯠꯀꯤ ꯋꯥꯈꯜꯂꯣꯟꯗꯤ ꯚꯣꯀꯦꯜ ꯐꯣꯔ ꯂꯣꯀꯦꯜ, ꯏꯔꯝꯗꯝꯒꯤ ꯄꯣꯠꯊꯣꯛꯀꯤ ꯃꯇꯤꯛ ꯃꯉꯥꯜ ꯁꯩꯊꯥꯕꯤꯒꯗꯕꯅꯤ꯫ ꯑꯩꯈꯣꯏꯅ ꯑꯩꯈꯣꯏꯒꯤ ꯄꯣꯠꯊꯣꯛꯄꯨ ꯊꯑꯣꯏꯕꯤꯗ꯭ꯔꯕꯗꯤ ꯑꯐꯕ ꯑꯣꯏꯔꯛꯅꯕꯒꯤ ꯇꯥꯟꯖꯥ, ꯊꯧꯅꯥ ꯃꯥꯡꯒꯗꯧꯔꯤꯕꯅꯤ꯫ ꯅꯤꯡꯇꯝꯕꯒꯤ ꯆꯍꯤ 75 ꯁꯨꯔꯛꯄꯒꯤ ꯀꯨꯝꯍꯩꯔꯣꯝꯗ ꯈꯣꯡ ꯊꯥꯡꯖꯤꯜꯂꯛꯄ ꯂꯣꯏꯅꯅ ꯑꯩꯈꯣꯏ ꯄꯨꯟꯅ ꯚꯣꯀꯦꯜ ꯐꯣꯔ ꯂꯣꯀꯦꯜ ꯍꯥꯏꯕꯁꯤꯅ ꯄꯨꯟꯁꯤꯒꯤ ꯂꯥꯏꯋꯥ ꯑꯣꯏꯅꯕ ꯋꯥꯔꯦꯞ ꯂꯧꯔꯁꯤ꯫ ꯚꯥꯔꯠꯀꯤ ꯑꯁꯤꯒꯨꯝꯕ ꯄꯥꯡꯒꯜ ꯑꯁꯤꯕꯨ ꯃꯊꯧ ꯁꯪꯁꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯑꯩꯈꯣꯏꯒꯤ ꯂꯩꯕꯥꯛꯁꯤꯗ ꯑꯑꯣꯟꯕ ꯑꯍꯣꯡꯕ ꯀꯌꯥꯃꯔꯨꯝ ꯂꯥꯛꯈ꯭ꯔꯦ꯫ ꯖꯅꯙꯟ account, APMC Act, Essential Commodity Act, Space Sector, One Nation, One Ration Card, One Nation, One Grid, One Nation, One Tax, Insolvency ꯑꯃꯗꯤ ꯕꯦꯡꯀ꯭ꯔꯞꯇꯤ ꯀꯣꯗ, ꯕꯦꯡꯛ ꯃꯔꯖ ꯇꯧꯕꯅꯆꯤꯡꯕꯁꯤꯡꯁꯤꯒꯤ ꯑꯑꯣꯟꯕ ꯑꯁꯤ ꯉꯁꯤ ꯑꯩꯈꯣꯏꯅ ꯎꯔꯕꯅꯤ, ꯊꯦꯡꯅꯔꯕꯅꯤ꯫ ꯚꯥꯔꯠꯀꯤ ꯑꯁꯤꯒꯨꯝꯕ ꯔꯤꯐꯣꯔꯝꯁꯀꯤ ꯃꯍꯩ ꯑꯁꯤ ꯃꯥꯂꯦꯝ ꯄꯨꯝꯕꯅ ꯌꯦꯡꯅꯔꯤꯕꯅꯤ꯫ ꯍꯧꯈꯤꯕ ꯆꯍꯤꯗ ꯐꯣꯔꯦꯟ ꯗꯥꯏꯔꯦꯛ ꯏꯟꯚꯦꯁꯠꯃꯦꯟꯠꯀꯤ ꯃꯥꯂꯦꯝꯒꯤ ꯑꯣꯏꯅ ꯂꯩꯕ ꯔꯦꯀꯣꯔꯗ ꯊꯨꯒꯥꯏꯈ꯭ꯔꯕꯅꯤ꯫ ꯂꯂꯣꯟ ꯏꯇꯤꯛꯀꯤ ꯂꯝꯗ ꯚꯥꯔꯠꯄꯨ ꯁꯄ꯭ꯂꯥꯏ ꯆꯦꯟꯒꯤ ꯃꯌꯣꯜ ꯑꯣꯏꯅ ꯎꯔꯛꯂꯕꯅꯤ꯫ ꯍꯧꯖꯤꯛꯇꯤ ꯑꯩꯈꯣꯏ ꯃꯦꯛ ꯏꯟ ꯏꯟꯗꯤꯌꯥꯒ ꯂꯣꯏꯅ ꯂꯣꯏꯅꯅ ꯃꯦꯛ ꯐꯣꯔ ꯋꯥꯔꯜꯗ ꯍꯥꯏꯕ ꯂꯥꯏꯋꯥꯁꯤ ꯄꯨꯗꯨꯅ ꯃꯥꯡꯂꯣꯝꯗ ꯆꯪꯁꯤꯟꯕ ꯇꯥꯏ꯫ ꯏꯔꯩꯕꯥꯛꯆꯥꯁꯤꯡꯒꯤ ꯄꯨꯟꯁꯤ, ꯂꯩꯕꯥꯛ ꯑꯁꯤꯒꯤ ꯁꯦꯟꯃꯤꯠꯂꯣꯟꯗ ꯀꯣꯔꯣꯅꯥꯅ ꯁꯣꯛꯍꯜꯂꯤꯕ ꯑꯁꯤꯗꯒꯤ ꯅꯥꯟꯊꯣꯛꯅꯕ ꯍꯣꯠꯅꯕ ꯑꯁꯤꯅ ꯑꯩꯈꯣꯏꯒꯤ ꯉꯁꯤꯒꯤ ꯑꯍꯥꯟꯕ ꯈꯣꯡꯊꯥꯡ ꯑꯣꯏꯕ ꯇꯥꯏ꯫ ꯃꯁꯤꯗ ꯌꯥꯝꯅ ꯃꯔꯨ ꯑꯣꯏꯅ ꯁꯔꯨꯛ ꯌꯥꯒꯗꯧꯔꯤꯕꯁꯤ ꯅꯦꯁꯅꯦꯜ ꯏꯟꯐ꯭ꯔꯥꯁ꯭ꯇ꯭ꯔꯛꯆꯔ ꯄꯥꯏꯞꯂꯥꯏꯟ ꯄ꯭ꯔꯣꯖꯦꯛꯅꯤ꯫ ꯃꯁꯤꯗ ꯂꯨꯄꯥ ꯀ꯭ꯔꯣꯔ ꯂꯥꯈ 110ꯗꯒꯤ ꯍꯦꯟꯕ ꯁꯦꯟꯐꯝ ꯆꯥꯗꯤꯡ ꯇꯧꯒꯅꯤ꯫ ꯃꯁꯤꯒꯤꯗꯃꯛꯇ ꯇꯣꯉꯥꯟ ꯇꯣꯉꯥꯟꯕ ꯁꯦꯛꯇꯔꯗ ꯆꯥꯎꯔꯥꯛꯅ ꯄ꯭ꯔꯣꯖꯦꯛ 7000ꯃꯨꯛ ꯃꯁꯛ ꯈꯪꯗꯣꯛꯂꯦ꯫ ꯑꯣꯚꯔꯑꯣꯜ ꯏꯟꯐ꯭ꯔꯥꯁ꯭ꯇ꯭ꯔꯛꯆꯔ ꯗꯦꯚꯂꯞꯃꯦꯟꯠꯇ ꯑꯅꯧꯕ ꯃꯥꯌꯣꯜ ꯑꯃ ꯐꯪꯕ ꯉꯝꯒꯅꯤ, ꯑꯅꯧꯕ ꯈꯣꯡꯖꯦꯜ ꯑꯃ ꯐꯪꯕ ꯉꯝꯒꯅꯤ꯫ ꯃꯁꯤꯒ ꯃꯔꯤ ꯂꯩꯅꯕ ꯃꯤꯑꯣꯏ ꯀꯌꯥꯃꯔꯨꯝꯁꯤꯅ ꯀꯥꯟꯅꯕ ꯐꯪꯍꯜꯂꯒꯅꯤ꯫ ꯍꯧꯖꯤꯛꯇꯤ ꯑꯩꯈꯣꯏ ꯑꯅꯧꯕ ꯏꯟꯐ꯭ꯔꯥꯁ꯭ꯇ꯭ꯔꯛꯆꯔ ꯁꯦꯝ ꯁꯥꯕꯔꯣꯝꯗ ꯊꯕꯛ ꯄꯥꯏꯈꯠꯂꯒꯅꯤ꯫ ꯍꯧꯈꯤꯕ ꯆꯍꯤ 6 ꯑꯁꯤꯗ ꯍꯣꯠꯅꯕ ꯀꯟꯕ, ꯁꯨꯕ ꯅꯣꯝꯕꯗ ꯃꯥꯏꯄꯨꯅꯕ ꯃꯤ ꯀꯌꯥꯃꯔꯨꯝꯒꯤ ꯄꯨꯟꯁꯤꯕꯨ ꯌꯥꯏꯐꯍꯟꯅꯕ ꯈꯣꯡꯖꯪ ꯀꯌꯥꯃꯔꯨꯝ ꯄꯥꯏꯈꯠꯈ꯭ꯔꯦ, ꯈꯨꯗꯣꯡꯆꯥꯕꯁꯨ ꯐꯪꯍꯟꯈ꯭ꯔꯦ꯫ ꯀꯣꯔꯣꯅꯥꯒꯤ ꯑꯁꯤꯒꯨꯝꯂꯕ ꯈꯨꯗꯣꯡꯊꯤꯔꯕ ꯇꯥꯟꯖꯥ ꯑꯁꯤꯗꯁꯨ ꯑꯁꯤꯒꯨꯝꯕ ꯊꯧꯔꯥꯡꯁꯤꯡꯁꯤꯅ ꯈꯣꯡꯖꯪꯁꯤꯡꯁꯤꯅ ꯃꯇꯦꯡ ꯐꯪꯍꯜꯂꯤ꯫ ꯃꯇꯧ ꯑꯁꯨꯝ ꯇꯧꯅ ꯑꯩꯈꯣꯏꯒꯤ ꯁꯤꯟꯃꯤꯁꯤꯡꯅ ꯁꯍꯔꯗ ꯂꯥꯛꯄ ꯃꯇꯝꯗ ꯃꯈꯣꯏꯒꯤ ꯂꯩꯐꯝ ꯐꯖꯅ ꯐꯪꯂꯕꯗꯤ ꯃꯈꯣꯏꯒꯤ ꯊꯕꯛ ꯇꯧꯕ ꯉꯝꯕꯒꯤ ꯁꯛꯇꯤ ꯑꯗꯨ ꯍꯦꯟꯒꯠꯂꯛꯏ꯫ ꯃꯔꯝ ꯑꯗꯨꯅ ꯁꯍꯔꯗ ꯃꯈꯣꯏꯒꯤ ꯂꯩꯐꯝꯒꯤ ꯈꯨꯗꯣꯡꯆꯥꯕ ꯄꯤꯅꯕ ꯊꯧꯔꯥꯡ ꯄꯥꯏꯈꯠꯂꯤ꯫ ꯅꯨꯡꯁꯤꯖꯔꯕ ꯏꯔꯩꯕꯥꯛꯆꯥꯁꯤꯡ, ꯆꯥꯎꯈꯠꯄꯒꯤ ꯈꯣꯡꯖꯦꯜ ꯑꯁꯤꯗ ꯀꯥꯡꯂꯨꯞ ꯈꯔ ꯁꯣꯠꯊꯗꯨꯅ ꯂꯩꯍꯧꯔꯤ, ꯂꯥꯏꯔꯕ ꯀꯣꯛꯄ ꯉꯝꯗꯅ ꯂꯩꯍꯧꯔꯤ ꯍꯥꯏꯕ ꯋꯥꯐꯝ ꯑꯁꯤ ꯑꯔꯥꯟꯕ ꯅꯠꯇꯦ꯫ ꯑꯥꯠꯃ ꯅꯤꯔꯚꯔ ꯚꯥꯔꯠ ꯑꯣꯏꯍꯟꯅꯕꯒꯤꯗꯃꯛꯇ ꯑꯩꯈꯣꯏꯅ ꯆꯞ ꯆꯥꯕ ꯊꯧꯔꯥꯡ ꯈꯔ ꯄꯥꯏꯈꯠꯄ ꯃꯊꯧ ꯇꯥꯔꯤ꯫ ꯃꯁꯤꯒꯤꯗꯃꯛ ꯑꯩꯈꯣꯏꯅ ꯖꯤꯂꯥ 110 ꯍꯦꯟꯅ ꯈꯟꯒꯠꯂꯦ꯫ ꯃꯈꯣꯏ ꯑꯁꯤ ꯑꯦꯚꯔꯦꯖꯇꯒꯤ ꯍꯦꯟꯅ ꯁꯣꯠꯊꯔꯤ꯫ ꯃꯈꯣꯏ ꯑꯁꯤꯕꯨ ꯔꯥꯖ꯭ꯌ ꯑꯃꯁꯨꯡ ꯖꯥꯇꯤꯒꯤ ꯑꯦꯚꯔꯦꯖꯀꯤ ꯊꯥꯛꯇ ꯄꯨꯈꯠꯅꯕ ꯍꯣꯠꯅꯔꯒꯅꯤ꯫ ꯃꯐꯝ ꯑꯗꯨꯒꯤ ꯃꯤꯑꯣꯏꯁꯤꯡꯗ ꯑꯐꯕ ꯃꯍꯩ ꯃꯁꯤꯡ, ꯍꯛꯁꯦꯜ ꯑꯃꯁꯨꯡ ꯊꯕꯛ ꯐꯪꯍꯟꯅꯕ ꯍꯣꯠꯅꯒꯅꯤ꯫ ꯑꯁꯤꯒꯨꯝꯕ ꯁꯣꯠꯊꯍꯧꯔꯕ ꯖꯤꯂꯥꯁꯤꯡ ꯑꯁꯤꯕꯨ ꯆꯥꯎꯈꯠ ꯃꯥꯏꯀꯩꯗ ꯄꯨꯔꯛꯅꯕ ꯀꯟꯅ ꯍꯣꯠꯅꯒꯅꯤ꯫ ꯅꯨꯡꯁꯤꯖꯔꯕ ꯏꯔꯩꯕꯥꯛꯆꯥꯁꯤꯡ, ꯑꯥꯠꯃ ꯅꯤꯔꯚꯔ ꯚꯥꯔꯠꯀꯤꯗꯃꯛ ꯑꯍꯥꯟꯕꯗ ꯃꯔꯣꯝꯗꯣꯝ ꯂꯦꯞꯆꯕ ꯂꯧꯎ ꯁꯤꯡꯎ ꯑꯃꯁꯨꯡ ꯂꯧꯃꯤ ꯗꯔꯀꯥꯔ ꯂꯩ꯫ ꯃꯁꯤꯒꯤꯗꯃꯛ ꯂꯧꯃꯤꯁꯤꯡꯗ ꯈꯨꯗꯣꯡꯆꯥꯕ ꯀꯌꯥ ꯄꯤꯕ ꯇꯥꯏ꯫ ꯃꯁꯤ ꯑꯣꯏꯊꯣꯛꯅꯕ ꯑꯩꯈꯣꯏꯅ ꯊꯕꯛ ꯀꯌꯥ ꯄꯥꯏꯈꯠꯂꯦ꯫ ꯃꯌꯥꯝꯅ ꯈꯟꯕꯤꯔꯝꯂꯣꯏꯗꯕ ꯋꯥꯐꯝ ꯑꯃꯗꯤ, ꯀꯔꯤꯒꯨꯝꯕ ꯑꯗꯣꯝꯅ ꯁꯥꯄꯣꯟ, ꯐꯤꯔꯣꯜ, ꯀꯣꯜ ꯅꯠꯇ꯭ꯔꯒ ꯆꯤꯅꯤ ꯄꯨꯊꯣꯛꯄꯒꯤ ꯊꯕꯛ ꯇꯧꯕ ꯇꯥꯔꯕꯗꯤ, ꯃꯗꯨ ꯑꯗꯣꯝꯅ ꯌꯣꯟꯅꯤꯡꯕ ꯃꯐꯝꯗ ꯌꯣꯟꯕ ꯌꯥꯏ꯫ ꯑꯗꯨꯕꯨ ꯑꯩꯈꯣꯏꯒꯤ ꯂꯧꯃꯤꯁꯤꯡꯗꯤ ꯃꯈꯣꯏꯅ ꯄꯨꯊꯣꯛꯆꯔꯤꯕ ꯄꯣꯠꯊꯣꯛꯁꯤꯡ ꯑꯗꯨ ꯃꯈꯣꯏꯅ ꯌꯣꯟꯅꯤꯡꯕ ꯃꯐꯝꯗ ꯌꯣꯟꯕ ꯐꯪꯂꯝꯗꯦ꯫ ꯃꯈꯣꯏꯗ ꯍꯥꯏꯕ ꯃꯐꯝꯗꯨꯗ ꯈꯛꯇ ꯌꯣꯟꯕ ꯌꯥꯔꯝꯈꯤ꯫ ꯑꯗꯨꯕꯨ ꯑꯩꯈꯣꯏꯅ ꯃꯗꯨꯒꯤ ꯆꯠꯅꯕꯤ ꯑꯗꯨ ꯂꯣꯏꯁꯤꯟꯈ꯭ꯔꯦ꯫ ꯍꯧꯖꯤꯛꯇꯤ ꯚꯥꯔꯠꯀꯤ ꯂꯧꯃꯤꯁꯤꯡꯅ ꯃꯈꯣꯏꯒꯤ ꯄꯣꯠꯊꯣꯛꯁꯤꯡ ꯑꯗꯨ ꯃꯍꯥꯛꯅ ꯌꯣꯟꯅꯤꯡꯕ ꯃꯐꯝꯗ ꯃꯍꯥꯛꯀꯤ ꯈꯨꯗꯣꯡꯆꯥꯕ ꯌꯦꯡꯂꯒ ꯌꯣꯟꯖꯕꯒꯤ ꯅꯤꯡꯇꯝꯕ ꯑꯗꯨ ꯐꯪꯂꯦ꯫ ꯂꯧꯃꯤꯁꯤꯡꯒꯤ ꯁꯦꯟꯊꯣꯛ ꯍꯦꯟꯒꯠꯍꯟꯅꯕꯒꯤꯗꯃꯛ ꯑꯇꯣꯞꯄ ꯍꯤꯔꯝ ꯈꯔꯗ ꯑꯃꯨꯛ ꯃꯥꯏ ꯑꯣꯟꯁꯤꯜꯂꯦ꯫ ꯂꯧ ꯎꯕꯗ ꯁꯦꯜ ꯆꯪꯕ ꯍꯟꯊꯍꯟꯅꯕ ꯗꯤꯖꯜ ꯄꯝꯞꯀꯤ ꯃꯍꯨꯠꯇ ꯁꯣꯂꯔ ꯄꯝꯞꯅ ꯃꯍꯨꯠ ꯁꯤꯜꯍꯟꯅꯕ ꯍꯣꯠꯅꯔꯤ꯫ ꯆꯤꯟꯖꯥꯛ ꯄꯨꯊꯣꯛꯄꯒꯤ ꯃꯍꯨꯠꯇ ꯏꯅꯔꯖꯤ ꯄꯨꯊꯣꯛꯍꯟꯅꯕ ꯍꯣꯠꯅꯔꯤ꯫ ꯃꯈꯣꯏꯒꯤ ꯁꯦꯟꯊꯣꯛ ꯍꯦꯟꯒꯠꯍꯟꯅꯕ ꯈꯣꯏ ꯂꯣꯏꯕ, ꯉꯥ ꯌꯣꯛꯄ, ꯌꯦꯟ ꯉꯥꯅꯨ ꯂꯣꯏꯕꯅꯆꯤꯡꯕ ꯀꯌꯥ ꯑꯃꯁꯨ ꯄꯥꯏꯈꯠꯍꯟꯅꯕ ꯍꯣꯠꯅꯔꯤ꯫ ꯍꯧꯖꯤꯛꯇꯤ ꯃꯇꯝ ꯑꯁꯤꯗ ꯌꯥꯝꯅꯃꯛ ꯇꯉꯥꯏ ꯐꯗꯕꯁꯤ ꯑꯅꯧꯕ ꯃꯈꯜꯒꯤ ꯂꯧꯎ ꯄꯊꯥꯞꯅꯤ꯫ Value addition, food processing, packaging ꯃꯌꯥꯝ ꯑꯁꯤ ꯆꯦꯛꯁꯤꯟꯅ ꯌꯦꯡꯁꯤꯟꯕꯒꯤꯁꯨ ꯌꯥꯝꯅ ꯗꯔꯀꯥꯔ ꯑꯣꯏꯔꯤ꯫ ꯄꯨꯝꯅꯃꯛ ꯑꯁꯤ ꯑꯣꯏꯊꯣꯛꯅꯕ ꯏꯟꯐ꯭ꯔꯥꯁ꯭ꯇ꯭ꯔꯛꯆꯔ ꯌꯥꯝꯅ ꯇꯉꯥꯏ ꯐꯗꯦ꯫ ꯃꯌꯥꯝꯅ ꯎꯕꯤꯔꯝꯒꯅꯤ, ꯀꯣꯔꯣꯅꯥꯒꯤ ꯃꯇꯝ ꯑꯁꯤꯗ ꯂꯨꯄꯥ ꯀ꯭ꯔꯣꯔ 1,00,000 ꯑꯦꯒ꯭ꯔꯤꯀꯜꯆꯔ ꯏꯟꯐ꯭ꯔꯥꯁ꯭ꯇ꯭ꯔꯛꯆꯔꯒꯤꯗꯃꯛꯇ ꯚꯥꯔꯠ ꯁꯔꯀꯥꯔꯅ ꯀꯥꯏꯊꯣꯛꯈ꯭ꯔꯦ꯫ ꯏꯟꯐ꯭ꯔꯥꯁ꯭ꯇ꯭ꯔꯛꯆꯔꯁꯤꯡ ꯑꯗꯨ ꯂꯧꯃꯤꯁꯤꯡꯒꯤ ꯌꯥꯏꯐꯅꯕ, ꯃꯗꯨꯅ ꯃꯔꯝ ꯑꯣꯏꯔꯒ ꯃꯈꯣꯏꯒꯤ ꯁꯦꯟꯊꯣꯛ ꯍꯦꯟꯒꯠꯅꯕ ꯑꯣꯏꯕꯒ ꯂꯣꯏꯅꯅ ꯃꯗꯨꯕꯨ ꯃꯈꯣꯏꯅ ꯌꯣꯟꯅꯤꯡꯕ ꯃꯐꯝꯗ ꯃꯥꯂꯦꯝꯒꯤ ꯀꯩꯊꯦꯜꯗ ꯌꯣꯟꯕ ꯉꯝꯍꯟꯒꯅꯤ꯫ ꯑꯩꯈꯣꯏ ꯍꯧꯖꯤꯛ ꯈꯨꯡꯒꯪꯒꯤ ꯄꯣꯠꯊꯣꯛꯁꯤꯡꯕꯨ ꯃꯒꯨꯟ ꯂꯩꯍꯟꯅꯕ ꯍꯣꯠꯅꯕ ꯇꯥꯏ꯫ ꯈꯨꯡꯒꯪꯁꯤꯡꯗ ꯏꯀꯅꯣꯃꯤꯛ ꯀ꯭ꯂꯁꯇꯔ ꯂꯤꯡꯈꯠꯀꯗꯧꯔꯤ꯫ ꯂꯧꯃꯤꯁꯤꯡꯒꯤꯗꯃꯛ ꯃꯈꯣꯏꯒꯤ FPO ꯂꯤꯡꯈꯠꯅꯕ ꯍꯣꯠꯅꯔꯤ꯫ ꯃꯁꯤꯅ ꯃꯈꯣꯏꯒꯤ ꯏꯀꯅꯣꯃꯤꯛ ꯏꯝꯄꯥꯋꯔꯃꯦꯟꯠꯇ ꯌꯥꯝꯅ ꯃꯇꯦꯡ ꯑꯣꯏꯒꯅꯤ꯫ ꯏꯆꯤꯜ ꯏꯅꯥꯎꯁꯤꯡ, ꯃꯃꯥꯡꯗ ꯑꯩꯍꯥꯛꯅ ꯃꯐꯝ ꯑꯁꯤꯗ ꯖꯜ ꯖꯤꯕꯟ ꯃꯤꯁꯟ ꯂꯥꯎꯊꯣꯛꯈꯤ꯫ ꯉꯁꯤ ꯆꯍꯤ 1 ꯐꯥꯔꯛꯂꯦ꯫ ꯃꯤꯌꯥꯝꯗ ꯑꯐꯕ ꯊꯛꯅꯕ ꯏꯁꯤꯡ ꯄꯤꯕ, ꯑꯐꯕ ꯏꯁꯤꯡꯅ ꯍꯛꯆꯥꯡꯁꯨ ꯐꯒꯅꯤ, ꯂꯣꯏꯅꯅ ꯁꯦꯟꯃꯤꯠꯂꯣꯟꯗꯁꯨ ꯀꯥꯟꯅꯕ ꯐꯪꯒꯅꯤ ꯍꯥꯏꯕꯒꯤ ꯋꯥꯈꯜꯂꯣꯟꯗ ꯖꯜ ꯖꯤꯕꯟ ꯃꯤꯁꯟ ꯑꯁꯤ ꯍꯧꯗꯣꯛꯈꯤꯕꯅꯤ꯫ ꯉꯁꯤ ꯑꯩꯍꯥꯛꯅ ꯌꯥꯝꯅ ꯅꯨꯡꯉꯥꯏꯖꯔꯤꯕꯗꯤ, ꯅꯨꯃꯤꯠ ꯈꯨꯗꯤꯡꯒꯤ ꯏꯃꯨꯡ 1,00,000ꯗꯒꯤ ꯍꯦꯟꯕꯗ ꯄꯥꯏꯞꯀꯤ ꯈꯨꯠꯊꯥꯡꯗ ꯊꯛꯅꯅꯕ ꯑꯐꯕ ꯏꯁꯤꯡ ꯌꯧꯍꯟꯕ ꯉꯝꯂꯕ, ꯑꯗꯨ ꯆꯍꯤ 1ꯒꯤ ꯃꯅꯨꯡꯁꯤꯗ ꯏꯃꯨꯡ ꯀ꯭ꯔꯣꯔ 2ꯗꯒꯤ ꯍꯦꯟꯕꯗ ꯊꯛꯅꯅꯕ ꯑꯐꯕ ꯏꯁꯤꯡ ꯌꯧꯍꯟꯕ ꯉꯝꯂꯦ꯫ ꯃꯁꯤꯗ ꯁꯨꯛꯂꯕ ꯎꯃꯪꯗ ꯂꯩꯕ ꯆꯤꯡꯃꯤꯁꯤꯡꯗ ꯐꯥꯎꯕ ꯃꯁꯤ ꯌꯧꯍꯟꯕ ꯉꯝꯂꯦ꯫ ꯖꯜ ꯖꯤꯕꯟ ꯃꯤꯁꯟ ꯑꯁꯤꯅ ꯀꯣꯑꯣꯄꯔꯦꯇꯤꯚ ꯀꯝꯄꯤꯇꯤꯇꯤꯚ ꯐꯦꯗꯔꯦꯂꯤꯖꯝꯒꯤ ꯑꯅꯧꯕ ꯄꯥꯡꯒꯜ ꯑꯃꯒ ꯄꯨꯜꯂꯒ ꯃꯥꯡꯂꯣꯝꯗ ꯈꯨꯃꯥꯡ ꯌꯥꯡꯅ ꯆꯪꯁꯤꯜꯂꯤ꯫ ꯅꯨꯡꯁꯤꯖꯔꯕ ꯏꯔꯩꯕꯥꯛꯆꯥꯁꯤꯡ, ꯚꯥꯔꯠ ꯑꯁꯤꯗ ꯂꯧꯃꯤ, ꯑꯄꯤꯛꯄ ꯄꯣꯠꯊꯣꯛ ꯄꯨꯊꯣꯛꯄ ꯀꯥꯡꯂꯨꯞ ꯑꯣꯏꯔꯣ ꯅꯠꯇ꯭ꯔꯒ ꯁꯔꯀꯥꯔꯒꯤ ꯊꯕꯛ ꯇꯧꯕ ꯑꯣꯏꯔꯣ, ꯌꯥꯝꯂꯕ ꯀꯥꯡꯂꯨꯞ ꯑꯃꯗꯤ ꯃꯤꯗꯜ ꯀ꯭ꯂꯥꯁꯅꯤ꯫ ꯃꯤꯗꯜ ꯀ꯭ꯂꯥꯁ ꯑꯁꯤꯗꯒꯤ ꯊꯣꯛꯂꯛꯄ ꯄ꯭ꯔꯣꯐꯦꯁꯅꯦꯜ ꯀꯌꯥ ꯑꯃꯅ ꯃꯥꯂꯦꯝ ꯑꯁꯤꯗ ꯑꯆꯧꯕ ꯐꯤꯗꯥ ꯑꯃ ꯀꯟꯕ ꯉꯝꯂꯦ꯫ ꯃꯤꯗꯜ ꯀ꯭ꯂꯥꯁ ꯑꯁꯤꯗꯒꯤ ꯃꯥꯂꯦꯝꯗ ꯃꯃꯤꯡ ꯂꯩꯔꯕ ꯗꯣꯛꯇꯔ, ꯏꯟꯖꯤꯅꯤꯌꯔ, ꯑꯦꯗꯚꯣꯀꯦꯠ, ꯁꯥꯏꯟꯇꯤꯁ ꯀꯌꯥ ꯊꯣꯔꯛꯂꯤ꯫ ꯃꯈꯣꯏ ꯑꯁꯤ ꯍꯦꯟꯅ ꯃꯥꯏ ꯄꯥꯛꯍꯟꯒꯦ ꯍꯥꯏꯔꯕꯗꯤ ꯃꯤꯗꯜ ꯀ꯭ꯂꯥꯁꯀꯤ ꯏꯃꯨꯡꯁꯤꯡ ꯑꯁꯤꯗ ꯈꯨꯗꯣꯡꯆꯥꯕ ꯀꯌꯥ ꯄꯤꯕ ꯇꯥꯏ꯫ ꯑꯍꯣꯡꯕ ꯏꯟꯇꯔꯅꯦꯠ, ꯑꯍꯣꯡꯕ ꯁ꯭ꯃꯥꯔꯠꯐꯣꯟ, ꯑꯍꯣꯡꯕ ꯑꯦꯔꯣꯄ꯭ꯂꯦꯟ ꯇꯤꯀꯦꯠꯀꯤ ꯃꯃꯜ, ꯄꯨꯝꯅꯃꯛ ꯑꯁꯤ ꯃꯤꯗꯜ ꯀ꯭ꯂꯥꯁꯀꯤ ꯄꯥꯡꯒꯜ ꯍꯦꯟꯒꯠꯅꯕꯅꯤ꯫ ꯃꯌꯥꯝꯁꯨ ꯍꯦꯟꯅ ꯎꯕꯤꯔꯝꯒꯅꯤ, ꯃꯤꯗꯜ ꯀ꯭ꯂꯥꯁꯀꯤ ꯃꯤꯑꯣꯏꯁꯤꯡꯅ ꯂꯩꯇ ꯂꯥꯏꯔꯗꯒꯤ ꯍꯦꯛ ꯊꯣꯔꯛꯄꯗ ꯃꯍꯥꯛꯅ ꯑꯍꯥꯟꯕꯗ ꯅꯤꯡꯖꯕꯗꯤ ꯃꯁꯥꯒꯤ ꯌꯨꯝ ꯑꯃ ꯂꯩꯖꯕꯅꯤ꯫ ꯃꯁꯤꯒꯤꯗꯃꯛ ꯑꯩꯈꯣꯏꯅ ꯍꯣꯝ ꯂꯣꯟ ꯍꯧꯗꯣꯛꯍꯜꯂꯦ꯫ ꯍꯣꯝ ꯂꯣꯟ ꯂꯧꯕ ꯃꯇꯝꯗ, ꯂꯣꯟ ꯂꯣꯏꯁꯤꯜꯂꯛꯄ ꯃꯇꯝꯗ ꯂꯨꯄꯥ ꯂꯥꯈ 6 ꯐꯥꯎꯕ ꯑꯣꯏꯖꯕ ꯐꯪꯍꯜꯂꯦ꯫ ꯍꯧꯈꯤꯕ ꯅꯨꯃꯤꯠ ꯈꯔꯅꯤꯒꯤ ꯃꯃꯥꯡꯗ ꯈꯪꯂꯛꯄꯗ, ꯑꯩꯈꯣꯏꯒꯤ ꯈꯔ ꯍꯦꯟꯅ ꯋꯥꯕ ꯃꯤꯗꯜ ꯀ꯭ꯂꯥꯁꯀꯤ ꯏꯃꯨꯡꯁꯤꯡꯗ ꯊꯧꯔꯥꯡ ꯃꯄꯨꯡ ꯐꯥꯗꯕꯅ ꯃꯔꯝ ꯑꯣꯏꯔꯒ ꯁꯦꯜ ꯊꯥꯗꯔꯕꯁꯨ ꯃꯁꯥꯒꯤ ꯃꯌꯨꯝ ꯐꯪꯗꯗꯨꯅ ꯚꯥꯔꯥꯗ ꯂꯩꯔꯦ꯫ ꯃꯁꯤꯅ ꯃꯔꯝ ꯑꯣꯏꯔꯒ ꯚꯥꯔꯠ ꯁꯔꯀꯥꯔꯅ ꯂꯨꯄꯥ ꯀ꯭ꯔꯣꯔ 25,000ꯒꯤ ꯑꯈꯟꯅꯕ ꯐꯟ ꯁꯦꯝꯂꯒ ꯂꯣꯏꯁꯤꯟꯗꯅ ꯂꯩꯕ ꯌꯨꯝꯁꯤꯡ ꯑꯁꯤ ꯂꯣꯏꯁꯤꯜꯂꯒ ꯃꯤꯗꯜ ꯀ꯭ꯂꯥꯁꯀꯤ ꯏꯃꯨꯡꯁꯤꯡꯗ ꯌꯨꯝ ꯐꯪꯍꯟꯅꯕ ꯈꯣꯡꯊꯥꯡ ꯄꯥꯏꯈꯠꯂꯦ꯫ GSTꯗ ꯇꯦꯛꯁꯦꯁꯟ, ꯏꯟꯀꯝ ꯇꯦꯛꯁ ꯍꯟꯊꯔꯛꯂꯤ꯫ ꯀꯣꯑꯣꯄꯔꯦꯇꯤꯚ ꯕꯦꯡꯛꯁꯤꯡꯒ RBIꯒ ꯄꯨꯟꯁꯤꯜꯍꯟꯕ ꯍꯥꯏꯕꯁꯤꯃꯛ ꯃꯤꯗꯜ ꯀ꯭ꯂꯥꯁꯀꯤ ꯏꯃꯨꯡꯁꯤꯡꯒꯤ ꯁꯦꯜ ꯇꯦꯛꯇ ꯀꯥꯏꯗꯅ ꯊꯝꯕꯒꯤ ꯊꯧꯔꯥꯡ ꯑꯃꯅꯤ꯫ MSME sector ꯑꯃꯁꯨꯡ ꯑꯦꯒ꯭ꯔꯤꯀꯜꯆꯔ ꯁꯦꯛꯇꯔꯗ ꯄꯨꯔꯛꯂꯤꯕ ꯔꯤꯐꯣꯔꯝꯁꯤꯡ ꯑꯁꯤꯅꯁꯨ ꯃꯤꯗꯜ ꯀ꯭ꯂꯥꯁꯀꯤ ꯏꯃꯨꯡꯁꯤꯡꯗ ꯀꯥꯟꯅꯕ ꯄꯤꯒꯗꯧꯔꯤꯕꯅꯤ꯫ ꯀ꯭ꯔꯣꯔ ꯂꯤꯁꯤꯡ ꯀꯌꯥꯒꯤ ꯁ꯭ꯄꯦꯁꯤꯌꯦꯜ ꯐꯟ ꯂꯂꯣꯟ ꯏꯇꯤꯛ ꯇꯧꯖꯔꯤꯕ ꯏꯆꯤꯜ ꯏꯅꯥꯎꯁꯤꯡꯗ ꯄꯤꯔꯤꯕ ꯑꯃꯁꯨꯡ ꯁ꯭ꯃꯣꯜ ꯁ꯭ꯀꯦꯜ ꯏꯟꯗꯁꯇ꯭ꯔꯤ ꯇꯧꯔꯤꯕꯁꯤꯡꯗ ꯄꯤꯔꯤꯕ ꯑꯁꯤꯁꯨ ꯃꯈꯣꯏꯒꯤꯗꯃꯛꯇꯅꯤ꯫ ꯚꯥꯔꯠꯕꯥꯁꯤꯁꯤꯡꯒꯤ ꯃꯊꯧꯅꯥ ꯑꯁꯤꯅ ꯑꯥꯠꯃꯅꯤꯔꯚꯔ ꯚꯥꯔꯠ ꯈꯣꯡꯆꯠ ꯑꯁꯤ ꯃꯥꯏ ꯄꯥꯛꯍꯟꯒꯗꯧꯔꯤꯕꯅꯤ꯫ ꯅꯨꯡꯁꯤꯔꯕ ꯏꯔꯩꯕꯥꯛꯆꯥꯁꯤꯡ, ꯑꯅꯧꯕ ꯚꯥꯔꯠ, ꯑꯥꯠꯃꯅꯤꯔꯚꯔ ꯚꯥꯔꯠ ꯑꯃ ꯁꯦꯝꯅꯕꯒꯤꯗꯃꯛ ꯑꯐꯕ ꯏꯖꯨꯀꯦꯁꯟ ꯌꯥꯝꯅ ꯃꯔꯨ ꯑꯣꯏ꯫ ꯃꯁꯤꯒꯤ ꯋꯥꯈꯜꯂꯣꯟꯗ ꯆꯍꯤ 30ꯒꯤ ꯃꯇꯨꯡꯗ ꯑꯅꯧꯕ ꯅꯦꯁꯅꯦꯜ ꯏꯖꯨꯀꯦꯁꯟ ꯄꯣꯂꯤꯁꯤ ꯑꯃ ꯄꯨꯊꯣꯛꯂꯦ꯫ ꯂꯩꯕꯥꯛ ꯑꯁꯤꯒꯤ ꯃꯐꯝ ꯈꯨꯗꯤꯡꯃꯛꯇꯒꯤ ꯃꯁꯤꯕꯨ ꯄꯥꯝꯅꯕꯒꯤ ꯄꯥꯎ ꯂꯥꯛꯂꯤ꯫ ꯃꯁꯤꯅ ꯑꯩꯈꯣꯏꯒꯤ ꯃꯍꯩꯔꯣꯏꯁꯤꯡꯕꯨ ꯃꯄꯨꯡ ꯐꯥꯕ ꯒ꯭ꯂꯣꯕꯦꯜ ꯁꯤꯇꯤꯖꯦꯟ ꯑꯃ ꯑꯣꯏꯍꯟꯕ ꯉꯝꯂꯒꯅꯤ꯫ ꯅꯦꯁꯅꯦꯜ ꯏꯖꯨꯀꯦꯁꯟ ꯄꯣꯂꯤꯁꯤ ꯑꯁꯤꯗ ꯅꯦꯁꯅꯦꯜ ꯔꯤꯁꯔꯆ ꯐꯥꯎꯟꯗꯦꯁꯟ ꯑꯁꯤ ꯊꯣꯏꯗꯣꯛꯅ ꯄꯨꯛꯅꯤꯡ ꯆꯤꯡꯁꯤꯜꯂꯤ꯫ ꯃꯁꯤꯒꯤ ꯊꯣꯏꯗꯣꯛꯄ ꯃꯔꯝꯗꯤ ꯏꯅꯣꯚꯦꯁꯟ ꯑꯁꯤ ꯂꯩꯕꯥꯛ ꯆꯥꯎꯈꯠꯍꯟꯅꯕ ꯌꯥꯝꯅ ꯃꯔꯨ ꯑꯣꯏ꯫ ꯏꯅꯣꯚꯦꯁꯟ ꯑꯃꯁꯨꯡ ꯔꯤꯁꯔꯆꯇ ꯃꯥꯏ ꯑꯣꯟꯁꯤꯜꯂꯤꯕ ꯃꯈꯩ ꯂꯩꯕꯥꯛ ꯑꯁꯤ ꯀꯝꯄꯤꯇꯤꯇꯤꯚ ꯋꯥꯔꯜꯗ ꯆꯪꯕ ꯉꯝꯒꯗꯧꯔꯤꯕꯅꯤ꯫ ꯑꯩꯈꯣꯏꯒꯤ ꯈꯨꯡꯒꯪꯁꯤꯡꯗ ꯑꯣꯟꯂꯥꯏꯟ ꯀ꯭ꯂꯥꯁ ꯑꯁꯤ ꯑꯁꯨꯛ ꯊꯨꯅ ꯌꯧꯔꯛꯀꯅꯤ ꯍꯥꯏꯕ ꯃꯌꯥꯝꯅ ꯊꯥꯖꯕꯤꯔꯝꯕ꯭ꯔꯥ? ꯀꯔꯤꯒꯨꯝꯕꯗ ꯈꯨꯗꯣꯡꯊꯤꯕꯅ ꯑꯅꯧꯕ ꯑꯐꯕ ꯑꯃ ꯊꯣꯛꯂꯛꯏ ꯍꯥꯏꯕꯗꯨ ꯁꯦꯡꯂꯦ꯫ ꯀꯣꯔꯣꯅꯥ ꯑꯁꯤꯅ ꯑꯣꯟꯂꯥꯏꯟ ꯀ꯭ꯂꯥꯁꯀꯤ ꯆꯠꯅꯕꯤ ꯑꯁꯤ ꯃꯥꯏ ꯄꯥꯛꯍꯜꯂꯦ꯫ ꯑꯣꯟꯂꯥꯏꯟ ꯗꯤꯖꯤꯇꯦꯜ ꯇ꯭ꯔꯥꯟꯖꯦꯛꯁꯟꯁꯨ ꯍꯦꯟꯒꯠꯍꯜꯂꯦ꯫ ꯚꯤꯝ UPIꯗ ꯚꯥꯔꯠ ꯑꯁꯤꯗ ꯊꯥ ꯑꯃꯗ ꯂꯨꯄꯥ ꯀ꯭ꯔꯣꯔ ꯂꯥꯈ 3 ꯇ꯭ꯔꯥꯟꯖꯦꯛꯁꯟ ꯇꯧꯔꯦ꯫ ꯃꯌꯥꯝꯅ ꯎꯕꯤꯔꯤꯕꯗꯨꯅꯤ, 2014ꯒꯤ ꯃꯃꯥꯡꯗ ꯑꯩꯈꯣꯏꯒꯤ ꯂꯩꯕꯥꯛ ꯑꯁꯤꯗ ꯄꯟꯆꯥꯌꯠ ꯗꯔꯖꯟ 5ꯗ ꯑꯣꯞꯇꯤꯀꯦꯜ ꯐꯥꯏꯕꯔ ꯂꯩꯔꯝꯃꯤ꯫ ꯆꯍꯤ 5ꯒꯤ ꯃꯇꯨꯡꯗ ꯒ꯭ꯔꯥꯝ ꯄꯟꯆꯥꯌꯠ ꯂꯥꯈ 1.5ꯗ ꯑꯣꯞꯇꯤꯀꯦꯜ ꯐꯥꯏꯕꯔ ꯌꯧꯍꯟꯕ ꯉꯝꯂꯦ꯫ ꯄꯟꯆꯥꯌꯠ ꯈꯨꯗꯤꯡꯃꯛꯇ ꯌꯧꯍꯟꯕ ꯉꯝꯅꯕꯒꯤ ꯄꯥꯟꯗꯝꯗ ꯊꯕꯛ ꯑꯁꯤ ꯄꯥꯏꯈꯠꯈꯤꯕꯅꯤ꯫ ꯋꯥꯠꯍꯧꯔꯤꯕ ꯄꯟꯆꯥꯌꯠ ꯂꯥꯈ 1ꯁꯤꯗꯁꯨ ꯌꯧꯍꯟꯅꯕ ꯊꯕꯛ ꯌꯥꯡꯅ ꯄꯥꯏꯈꯠꯂꯤ꯫ ꯍꯣꯡꯂꯛꯂꯤꯕ ꯃꯑꯣꯡ ꯑꯁꯤꯗ ꯈꯨꯡꯒꯪꯁꯤꯡꯁꯨ ꯗꯤꯖꯤꯇꯦꯜ ꯏꯟꯗꯤꯌꯥꯒꯤ ꯁꯔꯨꯛ ꯑꯣꯏꯍꯟꯗꯕ ꯌꯥꯔꯛꯇ꯭ꯔꯦ꯫ ꯃꯔꯝ ꯑꯗꯨꯅ ꯍꯥꯟꯅ ꯄꯟꯆꯥꯌꯠ ꯈꯨꯗꯤꯡꯃꯛꯇ ꯌꯧꯍꯟꯅꯕꯒꯤ ꯄꯥꯏꯈꯠꯂꯤꯕ ꯊꯧꯔꯥꯡ ꯑꯗꯨ ꯑꯩꯈꯣꯏꯒꯤ ꯂꯩꯕꯥꯛ ꯑꯁꯤꯗ ꯂꯩꯔꯤꯕ ꯈꯨꯡꯒꯪ ꯂꯥꯈ 6 ꯍꯦꯟꯕ ꯑꯁꯤꯗ ꯑꯣꯞꯇꯤꯀꯦꯜ ꯐꯥꯏꯕꯔ ꯅꯦꯠꯋꯥꯔꯛ ꯐꯪꯍꯟꯕꯒꯤ ꯋꯥꯔꯦꯞ ꯂꯧꯔꯦ꯫ ꯗꯔꯀꯥꯔ ꯂꯩꯕꯗ ꯑꯍꯣꯡꯕ ꯂꯥꯛꯂꯕꯅꯤꯅ ꯄ꯭ꯔꯥꯏꯌꯣꯔꯤꯇꯤꯁꯨ ꯍꯣꯡꯗꯣꯛꯂꯦ꯫ ꯂꯥꯈ 6ꯇꯒꯤ ꯍꯦꯟꯕ ꯈꯨꯡꯒꯪꯁꯤꯡ ꯑꯁꯤꯗ ꯀꯤꯂꯣꯃꯤꯇꯔ ꯂꯥꯈ ꯂꯤꯁꯤꯡꯗꯒꯤ ꯑꯣꯞꯇꯤꯀꯦꯜ ꯐꯥꯏꯕꯔ ꯇꯤꯡꯒꯅꯤ꯫ ꯅꯨꯃꯤꯠ 1000ꯒꯤ ꯃꯅꯨꯡꯗ ꯑꯣꯞꯇꯤꯀꯦꯜ ꯐꯥꯏꯕꯔ ꯅꯦꯠꯋꯥꯔꯛꯀꯤ ꯊꯕꯛ ꯑꯁꯤ ꯂꯣꯏꯁꯤꯟꯅꯕ ꯋꯥꯔꯦꯞ ꯂꯧꯔꯦ꯫ ꯍꯣꯡꯂꯛꯂꯤꯕ ꯇꯦꯛꯅꯣꯂꯣꯖꯤꯒꯤ ꯃꯇꯨꯡ ꯏꯟꯅ ꯁꯥꯏꯕꯔ ꯁ꯭ꯄꯦꯁꯀꯤ ꯗꯔꯀꯥꯔ ꯍꯦꯜꯂꯛꯏ꯫ ꯑꯗꯨꯝ ꯑꯣꯏꯅꯃꯛ, ꯁꯥꯏꯕꯔ ꯁ꯭ꯄꯦꯁꯀꯤ ꯈꯨꯗꯣꯡꯊꯤꯕꯁꯨ ꯂꯩ꯫ ꯃꯥꯂꯦꯝ ꯄꯨꯝꯕꯅ ꯃꯁꯤ ꯈꯪꯏ꯫ ꯂꯩꯕꯥꯛ ꯑꯁꯤꯗ ꯁꯃꯥꯖ ꯑꯃꯁꯨꯡ ꯁꯦꯟꯃꯤꯠꯂꯣꯟꯒ ꯂꯣꯏꯅ ꯂꯣꯏꯅꯅ ꯑꯩꯈꯣꯏꯒꯤ ꯂꯩꯕꯥꯛꯀꯤ ꯆꯥꯎꯈꯠꯄꯗ ꯈꯨꯗꯣꯡꯊꯤꯕ ꯂꯥꯛꯅꯕꯒꯤ ꯄꯥꯝꯕꯩ ꯑꯃ ꯑꯣꯏꯔꯛꯄꯁꯨ ꯌꯥꯏ꯫ ꯃꯔꯝ ꯑꯗꯨꯅ ꯚꯥꯔꯠ ꯃꯁꯤꯗꯒꯤ ꯌꯥꯝꯅ ꯆꯦꯛꯁꯤꯟꯅ ꯂꯩ꯫ ꯇꯦꯜꯂꯕ ꯃꯇꯝꯁꯤꯒꯤ ꯃꯅꯨꯡꯗ ꯑꯅꯧꯕ ꯁꯥꯏꯕꯔ ꯁꯦꯀ꯭ꯌꯨꯔꯤꯇꯤ ꯑꯃ ꯊꯣꯔꯛꯂꯒꯅꯤ꯫ ꯑꯩꯈꯣꯏ ꯄꯨꯝꯅꯃꯛꯅ ꯃꯁꯤꯒꯤ ꯃꯅꯨꯡꯗ ꯆꯠꯄ ꯇꯥꯏ꯫ ꯅꯨꯡꯁꯤꯔꯕ ꯏꯔꯩꯕꯥꯛꯆꯥꯁꯤꯡ, ꯑꯩꯈꯣꯏꯒꯤ ꯂꯩꯕꯥꯛ ꯑꯁꯤꯒꯤ ꯅꯨꯄꯤꯁꯤꯡꯅ ꯇꯥꯟꯖꯥ ꯍꯦꯛ ꯐꯪꯕꯗ ꯂꯩꯕꯥꯛꯀꯤ ꯃꯤꯡꯆꯠ ꯄꯨꯔꯛꯄꯒꯤ ꯊꯕꯛ ꯇꯧꯔꯤ꯫ ꯂꯩꯕꯥꯛ ꯑꯁꯤꯅ ꯅꯨꯄꯤꯁꯤꯡꯕꯨ ꯊꯕꯛ ꯄꯤꯕ ꯑꯃꯁꯨꯡ ꯃꯁꯥꯅ ꯃꯁꯥꯒꯤ ꯊꯕꯛ ꯄꯤꯍꯟꯅꯕ ꯍꯣꯠꯅꯔꯤ꯫ ꯉꯁꯤ ꯑꯩꯈꯣꯏꯒꯤ ꯅꯨꯄꯤꯁꯤꯡꯅ ꯂꯩꯅꯨꯡꯗ ꯀꯣꯏꯂꯥꯒꯤ ꯃꯥꯏꯟꯗ ꯊꯕꯛ ꯇꯧꯕ ꯌꯥꯎꯔꯤ꯫ ꯑꯩꯈꯣꯏꯒꯤ ꯏꯆꯥꯅꯨꯄꯤ ꯀꯌꯥꯅ ꯐꯥꯏꯇꯔ ꯄ꯭ꯂꯦꯟ ꯄꯥꯏꯔꯤ꯫ ꯅꯦꯚꯤ ꯑꯃꯁꯨꯡ ꯑꯦꯌꯔ ꯐꯣꯔꯁꯇ ꯅꯨꯄꯤꯁꯤꯡꯕꯨ ꯀꯣꯝꯕꯦꯠ ꯔꯣꯜꯗ ꯌꯥꯎꯍꯜꯂꯦ꯫ ꯃꯤꯔꯣꯟꯕꯤ ꯅꯨꯄꯤꯁꯤꯡ ꯁꯦꯂꯔꯤꯒ ꯂꯣꯏꯅꯅ ꯊꯥ 6ꯀꯤ ꯁꯨꯇꯤ ꯄꯤꯕ, ꯇ꯭ꯔꯤꯄꯜ ꯇꯂꯥꯛ ꯂꯧꯊꯣꯛꯄ, ꯅꯨꯄꯤꯒꯤ ꯁꯦꯟꯃꯤꯠꯂꯣꯟ ꯐꯒꯠꯍꯟꯕ, ꯖꯅꯙꯟꯒꯤ ꯑꯦꯀꯥꯎꯟꯠ ꯀ꯭ꯔꯣꯔ 40ꯒꯤ ꯃꯅꯨꯡꯗ ꯀ꯭ꯔꯣꯔ 22ꯗꯤ ꯅꯨꯄꯤꯁꯤꯡꯒꯤꯅꯤ꯫ ꯃꯁꯤꯗ ꯀꯣꯔꯣꯅꯥꯒꯤ ꯃꯇꯝ ꯑꯁꯤꯗ ꯂꯨꯄꯥ ꯀ꯭ꯔꯣꯔ 30,000 ꯃꯈꯣꯏꯒꯤ ꯑꯦꯀꯥꯎꯟꯠꯇ ꯍꯥꯞꯄꯅꯆꯤꯡꯕ ꯊꯕꯛꯁꯤꯡ ꯑꯁꯤ ꯄꯥꯏꯈꯠꯂꯦ꯫ ꯆꯥꯎꯔꯥꯛꯅ ꯃꯨꯗ꯭ꯔꯥ ꯂꯣꯟ ꯀ꯭ꯔꯣꯔ 25 ꯄꯤꯈ꯭ꯔꯦ꯫ ꯃꯁꯤꯗ ꯆꯥꯗ 70 ꯑꯩꯈꯣꯏꯒꯤ ꯏꯃꯥ, ꯏꯆꯦ, ꯏꯆꯜꯁꯤꯡꯗ ꯐꯪꯈꯤ꯫ ꯄ꯭ꯔꯙꯥꯟ ꯃꯟꯇ꯭ꯔꯤ ꯑꯋꯥꯁ ꯌꯣꯖꯅꯥꯒꯤ ꯈꯨꯠꯊꯥꯡꯗ ꯌꯨꯝ ꯐꯪꯅꯕꯒꯤ ꯔꯦꯖꯤꯁꯇꯔ ꯇꯧꯔꯛꯄꯁꯨ ꯅꯨꯄꯤꯒꯤ ꯃꯤꯡꯗ ꯑꯌꯥꯝꯕꯅꯤ꯫ ꯅꯨꯡꯁꯤꯔꯕ ꯏꯔꯩꯕꯥꯛꯆꯥꯁꯤꯡ, ꯂꯥꯏꯔꯕ ꯏꯆꯜ ꯏꯆꯦꯁꯤꯡꯒꯤ ꯍꯛꯁꯦꯜꯒꯤꯗꯃꯛꯇꯁꯨ ꯁꯔꯀꯥꯔ ꯑꯁꯤꯅ ꯈꯜꯂꯤ꯫ ꯑꯩꯈꯣꯏꯅ ꯖꯟ ꯑꯧꯁꯙꯤ ꯀꯦꯟꯗ꯭ꯔꯁꯤꯡꯗ ꯂꯨꯄꯥ 1ꯗ ꯁꯦꯅꯤꯇꯔꯤ ꯄꯦꯗ ꯐꯪꯍꯟꯅꯕ ꯊꯕꯛ ꯄꯥꯏꯈꯠꯂꯦ꯫ ꯑꯧꯁꯙꯤ ꯀꯦꯟꯗ꯭ꯔ 6,000 ꯍꯦꯟꯕꯗ ꯇꯦꯜꯂꯕ ꯃꯇꯝ ꯑꯁꯤꯗ ꯆꯥꯎꯔꯥꯛꯅ ꯁꯦꯅꯤꯇꯔꯤ ꯄꯦꯗ ꯀ꯭ꯔꯣꯔ 5 ꯑꯩꯈꯣꯏꯒꯤ ꯂꯥꯏꯔꯕ ꯏꯆꯦ ꯏꯆꯜꯁꯤꯡꯗ ꯌꯧꯍꯟꯈ꯭ꯔꯦ꯫ ꯏꯆꯥꯅꯨꯄꯤꯁꯤꯡꯁꯦ ꯃꯦꯜꯅ꯭ꯌꯨꯇ꯭ꯔꯤꯁꯟꯗꯒꯤ ꯀꯣꯛꯍꯟꯅꯕ ꯃꯈꯣꯏꯒꯤ ꯂꯨꯍꯣꯡꯕꯒꯤ ꯆꯍꯤ ꯂꯩꯕꯅ ꯀꯃꯤꯇꯤ ꯁꯦꯝꯂꯦ꯫ ꯃꯗꯨꯒꯤ ꯔꯤꯄꯣꯔꯠ ꯍꯦꯛ ꯂꯥꯛꯄꯒ ꯏꯆꯥꯅꯨꯄꯤꯁꯤꯡꯒꯤ ꯂꯨꯍꯣꯡꯕꯒꯤ ꯃꯇꯤꯛ ꯆꯥꯕ ꯃꯇꯝ ꯂꯦꯞꯀꯅꯤ꯫ ꯅꯨꯡꯁꯤꯔꯕ ꯏꯔꯩꯕꯥꯛꯆꯥꯁꯤꯡ, ꯀꯣꯔꯣꯅꯥꯒꯤ ꯃꯇꯝ ꯑꯁꯤꯗ ꯍꯦꯜꯊ ꯁꯦꯛꯇꯔꯗ ꯃꯥꯏ ꯑꯣꯟꯁꯤꯟꯕ ꯍꯥꯏꯕꯁꯤꯗꯤ ꯃꯍꯧꯁꯥꯅꯤ꯫ ꯀꯣꯔꯣꯅꯥ ꯍꯧꯔꯛꯄ ꯃꯇꯝꯗ ꯇꯦꯁꯇꯤꯡꯒꯤ ꯂꯦꯕ ꯑꯃꯈꯛ ꯂꯩꯔꯝꯃꯤ꯫ ꯉꯁꯤ 1,400 ꯂꯦꯕꯀꯤ ꯅꯦꯠꯋꯥꯔꯛ ꯂꯩꯔꯦ꯫ ꯚꯥꯔꯠꯀꯤ ꯂꯣꯏꯖꯤꯡ ꯂꯣꯌꯥꯗ ꯃꯁꯤꯒꯤ ꯈꯨꯗꯣꯡꯆꯥꯕ ꯂꯩꯔꯦ꯫ ꯀꯣꯔꯣꯅꯥ ꯍꯧꯔꯛꯄ ꯃꯇꯝꯗ ꯅꯣꯡꯃꯗ ꯇꯦꯁ 300 ꯇꯧꯔꯝꯃꯤ꯫ ꯇꯦꯜꯂꯕ ꯃꯇꯝ ꯑꯁꯤꯗ ꯍꯧꯖꯤꯛꯇꯤ ꯅꯣꯡꯃꯗ ꯇꯦꯁ ꯂꯥꯈ 6 ꯍꯦꯟꯅ ꯇꯧꯕ ꯉꯝꯂꯦ꯫ ꯂꯩꯕꯥꯛ ꯑꯁꯤꯗ ꯑꯅꯧꯕ ꯑꯦꯝꯁ, ꯑꯅꯧꯕ ꯃꯦꯗꯤꯀꯦꯜ ꯀꯣꯂꯦꯖ ꯂꯤꯡꯈꯠꯄ ꯍꯥꯏꯕꯁꯤ ꯑꯅꯧꯕ ꯆꯥꯎꯈꯠꯄ ꯚꯥꯔꯠ ꯁꯦꯝꯕꯒꯤ ꯃꯌꯣꯜ ꯑꯃꯅꯤ꯫ ꯆꯍꯤ 5ꯒꯤ ꯃꯅꯨꯡꯗ MBBS, MDꯒꯤ ꯃꯍꯩꯔꯣꯏ 45,000ꯒꯤ ꯁꯤꯠ ꯍꯦꯟꯒꯠꯂꯦ꯫ ꯈꯨꯡꯒꯪꯁꯤꯡꯗ ꯂꯥꯈ 1.5ꯗꯒꯤ ꯍꯦꯟꯕ ꯋꯦꯜꯅꯦꯁ ꯁꯦꯟꯇꯔ ꯑꯁꯤꯒꯤ ꯃꯅꯨꯡꯗ ꯁꯔꯨꯛ ꯑꯍꯨꯝꯒꯤ ꯃꯅꯨꯡꯗ ꯑꯃꯗꯤ ꯊꯕꯛ ꯍꯧꯔꯦ꯫ ꯀꯣꯔꯣꯅꯥꯒꯤ ꯃꯇꯝ ꯑꯁꯤꯗ ꯈꯨꯡꯒꯪꯁꯤꯡꯗ ꯋꯦꯜꯅꯦꯁ ꯁꯦꯟꯇꯔꯁꯤꯡ ꯑꯁꯤꯅ ꯑꯆꯧꯕ ꯊꯧꯗꯥꯡ ꯌꯥꯔꯤ꯫ ꯍꯦꯜꯊ ꯁꯦꯛꯇꯔꯗ ꯌꯥꯝꯅ ꯑꯆꯧꯕ ꯈꯣꯡꯆꯠ ꯑꯃ ꯍꯧꯒꯗꯧꯔꯤ꯫ ꯃꯁꯤꯗ ꯇꯦꯛꯅꯣꯂꯣꯖꯤꯒꯤ ꯑꯆꯧꯕ ꯊꯧꯗꯥꯡ ꯌꯥꯎꯔꯤ꯫ ꯉꯁꯤꯗꯒꯤ ꯅꯦꯁꯅꯦꯜ ꯗꯤꯖꯤꯇꯦꯜ ꯍꯦꯜꯊ ꯃꯤꯁꯟ ꯍꯧꯔꯒꯅꯤ꯫ ꯑꯅꯥ ꯂꯥꯌꯦꯡꯗ ꯃꯁꯤꯅ ꯑꯆꯧꯕ ꯃꯇꯦꯡ ꯄꯥꯡꯂꯒꯅꯤ꯫ ꯚꯥꯔꯠꯕꯥꯁꯤ ꯈꯨꯗꯤꯡꯃꯛꯇ ꯍꯦꯜꯊ ID ꯄꯤꯒꯅꯤ꯫ ꯃꯁꯤꯅ ꯍꯦꯜꯊ ꯑꯦꯀꯥꯎꯟꯠ ꯑꯃꯒꯤ ꯃꯑꯣꯡꯗ ꯃꯊꯧ ꯇꯧꯒꯅꯤ꯫ ꯑꯗꯣꯝꯒꯤ ꯇꯦꯁ ꯈꯨꯗꯤꯡꯃꯛ, ꯂꯥꯏꯅꯥ, ꯗꯣꯛꯇꯔ ꯀꯅꯥꯗ ꯆꯠꯂꯨꯏ, ꯀꯔꯤ ꯍꯤꯗꯥꯛ ꯆꯥꯈ꯭ꯔꯦ, ꯀꯔꯤ ꯗꯥꯏꯒꯅꯣꯁꯤꯁ ꯇꯧꯈꯤ, ꯔꯤꯄꯣꯔꯠ ꯀꯔꯤ ꯂꯥꯛꯈꯤ ꯍꯥꯏꯕ ꯈꯨꯗꯤꯡꯃꯛ ꯑꯗꯨ ꯍꯦꯜꯊ IDꯗ ꯌꯥꯎꯔꯅꯤ꯫ ꯗꯣꯛꯇꯔ ꯑꯦꯄꯣꯏꯟꯠꯃꯦꯟꯠ, ꯁꯦꯜ ꯊꯤꯕ ꯈꯨꯗꯤꯡꯃꯛ ꯃꯁꯤꯒꯤ ꯈꯨꯠꯊꯥꯡꯗ ꯌꯥꯔꯒꯅꯤ꯫ ꯀꯣꯔꯣꯅꯥꯒꯤ ꯋꯥꯐꯝ ꯂꯥꯛꯄꯗ ꯃꯤꯄꯨꯝ ꯈꯨꯗꯤꯡꯃꯛꯅ ꯈꯜꯂꯤꯕ ꯑꯁꯤ ꯚꯦꯛꯁꯤꯟ ꯀꯔꯝꯕ ꯃꯇꯝꯗ ꯐꯪꯒꯅꯤ ꯍꯥꯏꯕꯁꯤꯅꯤ꯫ ꯉꯁꯤ ꯑꯩꯍꯥꯛꯅ ꯃꯌꯥꯝꯗ ꯂꯥꯎꯊꯣꯛꯆꯔꯤ, ꯑꯃꯠꯇ ꯅꯠꯇꯅ ꯚꯦꯛꯁꯤꯟ ꯑꯍꯨꯝ ꯑꯩꯈꯣꯏꯒꯤ ꯁꯥꯏꯟꯇꯤꯁꯠꯁꯤꯡꯅ ꯍꯟꯕ ꯂꯩꯇꯅ ꯍꯣꯠꯅꯗꯨꯅ ꯇꯦꯁꯇꯤꯡꯒꯤ ꯇꯣꯉꯥꯟ ꯇꯣꯉꯥꯟꯕ ꯁ꯭ꯇꯦꯖꯗ ꯂꯩꯔꯦ꯫ ꯃꯈꯣꯏꯅ ꯒ꯭ꯔꯤꯟ ꯁꯤꯒꯅꯦꯜ ꯍꯦꯛ ꯄꯤꯔꯛꯄꯒ ꯂꯩꯕꯥꯛ ꯑꯁꯤꯒꯤ ꯃꯤꯄꯨꯝ ꯈꯨꯗꯤꯡꯃꯛꯇ ꯌꯧꯍꯟꯅꯕ ꯂꯥꯔꯖ ꯁ꯭ꯀꯦꯜꯗ ꯄꯨꯊꯣꯛꯅꯕ ꯊꯧꯔꯥꯡ ꯂꯩꯔꯦ꯫ ꯂꯩꯕꯥꯛ ꯑꯁꯤ ꯆꯞ ꯃꯥꯟꯅꯅ ꯆꯥꯎꯈꯠꯅꯕ, ꯀꯅꯦꯛꯇꯤꯚꯤꯇꯤ ꯍꯦꯟꯒꯠꯅꯕ ꯍꯣꯠꯅꯔꯤ꯫ ꯂꯩꯕꯥꯛ ꯑꯁꯤꯒꯤ ꯅꯣꯡꯆꯨꯞ, ꯃꯌꯥꯏ ꯊꯪꯕ ꯁꯔꯨꯛ ꯑꯍꯨꯝꯒꯤ ꯅꯣꯡꯄꯣꯛ, ꯕꯤꯍꯥꯔ, ꯅꯣꯔꯊ ꯏꯁꯠ, ꯑꯣꯔꯤꯁꯥ ꯍꯥꯏꯔꯤꯕ ꯃꯐꯝ ꯄꯨꯝꯅꯃꯛ ꯑꯁꯤ ꯃꯍꯧꯁꯥꯒꯤ ꯄꯣꯠꯊꯣꯛꯅ ꯄꯤꯛ ꯊꯜꯂꯤ꯫ ꯃꯐꯝ ꯑꯁꯤꯒꯤ ꯃꯤꯁꯤꯡ ꯑꯁꯤ ꯌꯥꯝꯅ ꯍꯩꯁꯤꯡꯉꯤ, ꯑꯗꯨꯕꯨ ꯈꯨꯗꯣꯡꯆꯥꯕ ꯋꯥꯠꯄꯅ ꯀꯔꯤꯁꯨ ꯇꯧꯕ ꯉꯝꯗꯦ꯫ ꯃꯔꯝ ꯑꯗꯨꯅ ꯃꯈꯣꯏꯒꯤꯗꯃꯛꯇ ꯒ꯭ꯌꯥꯁ ꯄꯥꯏꯞꯂꯥꯏꯟ, ꯑꯅꯧꯕ ꯄꯣꯔꯠꯅꯆꯤꯡꯕ ꯀꯌꯥ ꯑꯃ ꯁꯦꯝꯒꯠꯅꯕ ꯊꯧꯔꯥꯡ ꯄꯥꯏꯈꯠꯂꯦ꯫ ꯃꯇꯧ ꯑꯁꯨꯝ ꯇꯧꯅ ꯂꯦꯍ, ꯂꯗꯥꯈ, ꯀꯥꯔꯒꯤꯜ, ꯖꯝꯃꯨ ꯀꯥꯁꯃꯤꯔ ꯍꯥꯏꯔꯤꯕ ꯃꯐꯝꯁꯤꯡ ꯑꯁꯤ ꯆꯍꯤ ꯑꯃꯒꯤ ꯃꯃꯥꯡꯗ ꯑꯥꯔꯇꯤꯀꯜ 320ꯗꯒꯤ ꯅꯤꯡꯇꯝꯕ ꯐꯪꯂꯦ꯫ ꯆꯍꯤ ꯑꯃ ꯑꯁꯤꯗ ꯖꯝꯃꯨ ꯀꯥꯁꯃꯤꯔ ꯈꯣꯡꯖꯦꯜ ꯀꯟꯅ ꯆꯥꯎꯈꯠꯂꯛꯂꯤ꯫ ꯈꯨꯡꯒꯪ ꯑꯃꯁꯨꯡ ꯂꯥꯏꯔꯕꯒꯤꯗꯃꯛꯇ ꯌꯦꯡꯂꯒ ꯕꯦꯡꯛꯇ ꯚꯤꯂꯦꯖ ꯃꯤꯁꯟ ꯍꯥꯏꯒꯠꯂꯦ꯫ ꯑꯥꯌꯨꯁꯃꯥꯟꯒꯤ ꯊꯧꯔꯥꯡ ꯑꯁꯤ ꯖꯝꯃꯨ ꯑꯃꯁꯨꯡ ꯂꯦꯍ ꯂꯗꯥꯈꯇ ꯌꯥꯝꯅ ꯀꯥꯟꯅꯔꯦ꯫ ꯖꯝꯃꯨ ꯀꯥꯁꯃꯤꯔꯗ ꯗꯤꯂꯤꯃꯤꯇꯦꯁꯟꯒꯤ ꯆꯠꯅꯕꯤꯒꯤ ꯊꯕꯛ ꯄꯥꯏꯈꯠꯂꯦ꯫ ꯃꯁꯤ ꯍꯦꯛ ꯂꯣꯏꯕꯒ ꯏꯂꯦꯛꯁꯟ ꯇꯧꯕ, ꯃꯈꯣꯏꯒꯤ MLA ꯃꯤꯅꯤꯁꯇꯔꯁꯤꯡ ꯂꯩꯗꯨꯅ ꯆꯥꯎꯈꯠꯅꯕꯒꯤꯗꯃꯛ ꯂꯥꯛꯄ ꯍꯥꯏꯕꯁꯤꯅ ꯑꯩꯈꯣꯏꯒꯤ ꯄꯥꯟꯗꯝꯅꯤ꯫ ꯂꯗꯥꯈꯄꯨ ꯌꯨꯅꯤꯌꯟ ꯇꯦꯔꯤꯇꯣꯔꯤ ꯑꯣꯏꯍꯟꯅꯕꯒꯤ ꯊꯕꯛ ꯄꯥꯏꯈꯠꯂꯦ꯫ ꯍꯧꯖꯤꯛ ꯂꯗꯥꯈ ꯆꯥꯎꯈꯠ ꯃꯥꯏꯀꯩꯗ ꯆꯪꯁꯤꯜꯂꯤ꯫ ꯃꯐꯝ ꯑꯗꯨꯗ ꯁꯦꯟꯇ꯭ꯔꯦꯜ ꯌꯨꯅꯤꯚꯔꯁꯤꯇꯤ ꯁꯥꯔꯤ, ꯑꯅꯧꯕ ꯔꯤꯁꯔꯆ ꯁꯦꯟꯇꯔ, ꯍꯣꯇꯦꯜ ꯃꯦꯅꯦꯖꯃꯦꯟꯠꯀꯤ ꯀꯣꯔꯁ ꯀꯌꯥ ꯍꯧꯔꯦ꯫ ꯃꯁꯤꯒꯤꯗꯃꯛ 7500ꯒꯤ ꯁꯣꯂꯔ ꯄꯥꯔꯛ ꯑꯃ ꯁꯥꯕꯒꯤ ꯊꯧꯔꯥꯡ ꯂꯩꯔꯦ꯫ ꯅꯣꯔꯊ ꯏꯁ꯭ꯠ ꯔꯣꯝꯗꯅ ꯁꯤꯛꯀꯤꯝꯅ ꯑꯣꯔꯒꯥꯅꯤꯛ ꯁ꯭ꯇꯦꯠ ꯑꯃ ꯑꯣꯏꯅ ꯃꯁꯛ ꯇꯥꯛꯄ ꯉꯝꯂꯦ꯫ ꯃꯇꯧ ꯑꯁꯨꯝ ꯇꯧꯅ ꯂꯗꯥꯈ, ꯂꯦꯍ ꯑꯃꯁꯨꯡ ꯀꯥꯔꯒꯤꯜꯅ ꯀꯥꯔꯕꯣꯟ ꯅ꯭ꯌꯨꯇ꯭ꯔꯦꯜ ꯑꯣꯏꯅ ꯃꯁꯛ ꯇꯥꯛꯄ ꯉꯝꯂꯦ꯫ ꯅꯨꯡꯁꯤꯔꯕ ꯏꯔꯩꯕꯥꯛꯆꯥꯁꯤꯡ, ꯚꯥꯔꯠꯅ ꯑꯀꯣꯏꯕꯒꯤ ꯐꯤꯕꯝ ꯁꯣꯛꯍꯟꯗꯅ ꯆꯥꯎꯈꯠ ꯃꯥꯏꯀꯩꯗ ꯆꯪꯕ ꯉꯝꯃꯦ ꯍꯥꯏꯕ ꯎꯠꯄ ꯉꯝꯂꯦ꯫ One World, One Sun, One Gridꯀꯤ ꯚꯤꯖꯟꯒ ꯂꯣꯏꯅꯅ ꯚꯥꯔꯠꯅ ꯃꯥꯂꯦꯝꯗ ꯏꯅꯔꯖꯤꯒꯤ ꯃꯇꯥꯡꯗ ꯄꯨꯛꯅꯤꯡ ꯆꯤꯡꯁꯤꯟꯕ ꯉꯝꯂꯦ꯫ ꯔꯤꯅ꯭ꯌꯨꯑꯦꯕꯜ ꯑꯦꯅꯔꯖꯤ ꯄꯨꯊꯣꯛꯄꯗ ꯚꯥꯔꯠ ꯑꯁꯤ ꯃꯥꯂꯦꯝꯒꯤ ꯃꯀꯣꯛ ꯊꯣꯡꯕ ꯂꯩꯕꯥꯛ ꯃꯉꯥꯒꯤ ꯃꯅꯨꯡꯗ ꯌꯥꯎꯕ ꯉꯝꯂꯦ꯫ ꯄꯣꯂꯨꯁꯟ ꯍꯟꯊꯅꯕ ꯍꯣꯠꯅꯕꯗ ꯚꯥꯔꯠ ꯍꯟꯕ ꯂꯩꯇꯦ꯫ ꯁ꯭ꯋꯥꯁ ꯚꯥꯔꯠ ꯃꯤꯁꯟ, ꯃꯩꯈꯨ ꯊꯣꯛꯇꯕ ꯆꯥꯛꯁꯪ, LED bulb, CNGꯒꯤ ꯇ꯭ꯔꯥꯟꯁꯄꯣꯔꯇꯦꯁꯟ, electric mobility ꯄꯨꯝꯅꯃꯛ ꯍꯣꯠꯅꯕꯗ ꯍꯟꯕ ꯂꯩꯇꯦ꯫ ꯄꯦꯇ꯭ꯔꯣꯜꯗꯒꯤ ꯊꯣꯔꯛꯄ ꯄꯣꯂꯨꯁꯟ ꯍꯟꯊꯅꯕ ꯏꯊꯥꯅꯣꯜ ꯄꯨꯊꯣꯛꯂꯒ ꯁꯤꯖꯤꯟꯅꯕ ꯍꯧꯔꯦ꯫ ꯆꯍꯤ 5ꯒꯤ ꯃꯃꯥꯡꯗ ꯑꯩꯈꯣꯏꯒꯤ ꯂꯩꯕꯥꯛ ꯑꯁꯤ ꯂꯤꯇꯔ ꯀ꯭ꯔꯣꯔ 40 ꯏꯊꯥꯅꯣꯜ ꯄꯨꯊꯣꯛꯂꯝꯃꯤ꯫ ꯆꯍꯤ 5ꯒꯤ ꯃꯅꯨꯡ ꯑꯁꯤꯗ ꯂꯤꯇꯔ ꯀ꯭ꯔꯣꯔ 200 ꯄꯨꯊꯣꯛꯄ ꯉꯝꯂꯦ꯫ ꯑꯩꯒꯤ ꯅꯨꯡꯁꯤꯖꯔꯕ ꯏꯔꯩꯕꯥꯛꯆꯥꯁꯤꯡ, ꯎꯃꯪ ꯆꯥꯎꯈꯠꯍꯟꯅꯅꯕ ꯍꯣꯠꯅꯕꯗ ꯂꯩꯕꯥꯛꯁꯤꯒꯤ ꯃꯅꯨꯡꯗ ꯚꯥꯔꯠꯁꯨ ꯑꯃꯅꯤ꯫ ꯃꯁꯤꯒꯤꯗꯃꯛꯇ ꯚꯥꯔꯠꯅ ꯆꯥꯎꯊꯣꯛꯆꯩ꯫ ꯕꯥꯏꯑꯣꯗꯥꯏꯚꯔꯁꯤꯇꯤꯕꯨ ꯉꯥꯛ ꯁꯦꯟꯕ ꯑꯃꯗꯤ ꯆꯥꯎꯈꯠꯍꯟꯕꯒꯤ ꯃꯇꯥꯡꯗ ꯚꯥꯔꯠꯅ ꯄꯨꯛꯅꯤꯡ ꯌꯥꯝꯅ ꯆꯪꯅ ꯍꯣꯠꯅꯔꯤ꯫ ꯑꯩꯈꯣꯏꯅ ꯄ꯭ꯔꯣꯖꯦꯛ ꯇꯥꯏꯒꯔ, ꯄ꯭ꯔꯣꯖꯦꯛ ꯏꯂꯤꯐꯦꯟꯠꯅꯆꯤꯡꯕꯁꯤꯡ ꯃꯥꯏ ꯄꯥꯛꯅ ꯄꯥꯡꯊꯣꯛꯂꯤ꯫ ꯃꯁꯤꯅ ꯀꯩꯒꯤ ꯃꯁꯤꯡ ꯍꯦꯟꯒꯠꯂꯛꯂꯦ꯫ ꯃꯇꯝ ꯈꯔꯒꯤ ꯇꯨꯡꯗ ꯑꯦꯁꯤꯌꯥꯇꯤꯛ ꯂꯥꯌꯟꯁꯤꯡꯒꯤꯗꯃꯛꯇ ꯄ꯭ꯔꯣꯖꯦꯛ ꯂꯥꯌꯟꯁꯨ ꯍꯧꯒꯗꯧꯔꯤ꯫ ꯃꯁꯤꯒꯤꯗꯃꯛꯇ ꯆꯪꯗꯕ ꯌꯥꯗ꯭ꯔꯕ ꯏꯟꯐ꯭ꯔꯥꯁ꯭ꯇ꯭ꯔꯛꯆꯔꯁꯤꯡꯁꯨ ꯁꯦꯝ ꯁꯥꯕ ꯍꯧꯔꯦ꯫ ꯃꯁꯤꯗ ꯅꯠꯇꯅ ꯄ꯭ꯔꯣꯖꯦꯛ ꯗꯣꯜꯐꯤꯟꯗ ꯐꯣꯀꯁ ꯇꯧꯗꯨꯅ ꯕꯥꯏꯑꯣꯗꯥꯏꯚꯔꯁꯤꯇꯤ ꯐꯒꯠꯍꯟꯕꯗ ꯅꯠꯇꯅ ꯇꯨꯔꯤꯖꯝꯒꯤ ꯂꯝꯗꯁꯨ ꯆꯥꯎꯈꯠꯅꯕ ꯍꯣꯠꯅꯔꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯑꯩꯈꯣꯏꯅ ꯊꯣꯏꯗꯣꯛꯄ ꯄꯥꯟꯗꯝ ꯑꯃꯒꯤꯗꯃꯛ ꯍꯣꯠꯅꯔꯛꯄ ꯃꯇꯝ ꯂꯥꯛꯄ ꯁꯤꯡꯅꯕꯁꯤꯡꯁꯨ ꯊꯣꯏꯗꯣꯛꯄ ꯉꯥꯛꯇꯅꯤ꯫ ꯈꯨꯗꯣꯡꯊꯤꯕ ꯀꯌꯥ ꯑꯁꯤꯒꯤ ꯃꯔꯛꯇ ꯉꯝꯈꯩꯗ ꯑꯩꯈꯣꯏꯕꯨ ꯁꯤꯡꯅꯕ ꯍꯧꯔꯛꯈꯤ꯫ ꯑꯗꯨꯕꯨ LOCꯗꯒꯤꯅ LAC ꯐꯥꯎꯕꯗ ꯂꯩꯕꯥꯛ ꯑꯁꯤꯒꯤ ꯑꯄꯨꯟꯕꯒꯤ ꯁꯛꯇꯝꯗ ꯑꯀꯥꯏꯕ ꯊꯣꯛꯍꯟꯅꯅꯕ ꯍꯣꯠꯅꯔꯛꯈꯤ꯫ ꯑꯗꯨꯕꯨ ꯑꯩꯈꯣꯏꯒꯤ ꯊꯧꯅꯥ ꯐꯔꯕ ꯂꯥꯟꯃꯤꯁꯤꯡꯅ ꯃꯇꯤꯛ ꯆꯥꯕ ꯄꯥꯎꯈꯨꯝ ꯄꯤꯈꯤ꯫ ꯃꯗꯨ ꯃꯥꯂꯦꯝ ꯄꯨꯝꯕꯅ ꯂꯗꯥꯈꯇ ꯎꯈ꯭ꯔꯦ꯫ ꯏꯃꯥ ꯂꯩꯕꯥꯛꯀꯤꯗꯃꯛ ꯊꯋꯥꯏ ꯀꯠꯈ꯭ꯔꯕꯁꯤꯡꯒꯤ ꯃꯐꯝꯗ ꯂꯥꯜ ꯀꯤꯂꯥꯒꯤ ꯍꯣꯖꯪꯗꯒꯤ ꯏꯀꯣꯛ ꯅꯣꯟꯅ ꯈꯨꯔꯨꯝꯖꯔꯤ꯫ ꯂꯥꯜꯍꯧꯕꯕꯨ ꯑꯣꯏꯔꯦ, ꯂꯝ ꯁꯟꯗꯣꯛꯄꯕꯨ ꯑꯣꯏꯔꯦ, ꯚꯥꯔꯠꯅ ꯊꯧꯅꯥ ꯐꯅ ꯃꯥꯌꯣꯛꯅꯔꯤ꯫ ꯅꯨꯃꯤꯠ ꯈꯔꯅꯤꯒꯤ ꯃꯃꯥꯡꯗ UNꯒꯤ ꯁꯦꯀ꯭ꯌꯨꯔꯤꯇꯤ ꯀꯥꯎꯟꯁꯤꯜꯒꯤ ꯇꯦꯝꯄꯣꯔꯔꯤ ꯃꯦꯝꯕꯔ ꯑꯣꯏꯕꯗ ꯂꯩꯕꯥꯛ 192ꯒꯤ ꯃꯅꯨꯡꯗ ꯂꯩꯕꯥꯛ 184ꯅ ꯁꯧꯒꯠꯈꯤ꯫ ꯃꯁꯤ ꯚꯥꯔꯠ ꯃꯆꯥ ꯑꯃ ꯑꯣꯏꯅ ꯆꯥꯎꯊꯣꯛꯆꯅꯤꯡꯉꯥꯏꯅꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯑꯩꯈꯣꯏꯅ ꯌꯨꯝꯂꯣꯟꯅꯕ ꯂꯩꯕꯥꯛꯁꯤꯡꯒ ꯏꯁꯤꯡꯒꯤ ꯂꯝꯕꯤ ꯅꯠꯇ꯭ꯔꯒ ꯑꯩꯈꯣꯏꯒꯤ ꯃꯔꯤ ꯑꯁꯤ ꯉꯥꯛ ꯁꯦꯟꯕ, ꯆꯥꯎꯈꯠ ꯊꯧꯔꯥꯡ ꯑꯃꯗꯤ ꯊꯥꯖꯕꯒ ꯂꯣꯏꯅꯅ ꯂꯣꯏꯅꯔꯤ꯫ ꯌꯨꯝꯂꯣꯟꯅꯕ ꯂꯩꯕꯥꯛꯁꯤꯡꯒ ꯆꯍꯤ ꯀꯌꯥꯗꯒꯤ ꯆꯠꯅ ꯂꯣꯟꯆꯠ, ꯁꯦꯟꯃꯤꯠꯂꯣꯟ ꯑꯃꯗꯤ ꯁꯃꯥꯖꯒꯤ ꯍꯤꯔꯝꯗ ꯂꯩꯅꯔꯛꯂꯤꯕ ꯃꯔꯤ ꯑꯁꯤ ꯍꯦꯟꯅ ꯆꯦꯠꯁꯤꯜꯍꯟꯅꯕ ꯍꯣꯠꯅꯔꯛꯂꯤ꯫ ꯈꯥ ꯑꯦꯁꯤꯌꯥꯗ ꯃꯥꯂꯦꯝ ꯄꯨꯝꯕꯒꯤ ꯃꯤꯁꯤꯡ ꯃꯔꯤ ꯊꯣꯛꯄꯒꯤ ꯁꯔꯨꯛ ꯑꯃꯗꯤ ꯂꯩꯔꯤ꯫ ꯂꯝꯗꯝꯁꯤꯗ ꯂꯩꯔꯤꯕ ꯌꯥꯝꯈ꯭ꯔꯕ ꯃꯤꯌꯥꯝꯁꯤꯒꯤ ꯆꯥꯎꯈꯠ ꯊꯧꯔꯥꯡ ꯑꯃꯗꯤ ꯆꯥꯎꯈꯠꯄꯗ ꯂꯝꯗꯝꯁꯤꯒꯤ ꯂꯨꯆꯤꯡꯕꯁꯤꯡꯒꯤ ꯑꯆꯧꯕ ꯊꯧꯗꯥꯡ ꯌꯥꯎꯔꯤ꯫ ꯃꯁꯤꯒꯤꯗꯃꯛꯇ ꯑꯩꯍꯥꯛ ꯈꯥ ꯑꯦꯁꯤꯌꯥꯒꯤ ꯂꯝꯗꯝꯁꯤꯡꯗ ꯂꯨꯆꯤꯡꯕꯁꯤꯡ, ꯄꯥꯔꯂꯤꯌꯥꯃꯦꯟꯇꯔꯤꯌꯥꯟꯁꯤꯡ ꯑꯃꯗꯤ ꯐꯤꯂꯣꯁꯣꯐꯔꯁꯤꯡꯗ ꯍꯥꯏꯖꯔꯤ ꯃꯗꯨꯗꯤ ꯂꯝꯗꯝꯁꯤꯗ ꯏꯪꯕ, ꯃꯔꯥ ꯇꯞꯄ ꯑꯣꯏꯔꯕꯇꯗ ꯃꯤꯑꯣꯏꯕꯒꯤ ꯌꯥꯏꯐꯕ ꯑꯣꯏꯒꯅꯤ꯫ ꯃꯁꯤꯅ ꯃꯥꯂꯦꯝ ꯄꯨꯝꯕꯒꯤ ꯀꯥꯟꯅꯕ ꯄꯨꯔꯛꯀꯗꯧꯔꯤꯕꯅꯤ꯫ ꯍꯧꯖꯤꯛꯀꯤ ꯃꯇꯝꯗꯗꯤ ꯌꯨꯝꯂꯣꯟꯅꯕ ꯍꯥꯏꯕꯁꯤ ꯉꯝꯈꯩ ꯂꯣꯟꯅꯕꯇ ꯅꯠꯇꯦ, ꯊꯃꯣꯏ ꯃꯁꯛ ꯈꯪꯅꯕꯗꯨꯁꯨꯅꯤ꯫ ꯚꯥꯔꯠꯅ ꯌꯨꯝꯂꯣꯟꯅꯕ ꯂꯩꯕꯥꯛꯁꯤꯡꯒ ꯂꯣꯏꯅꯅ ꯑꯆꯦꯠꯄ ꯃꯔꯤ ꯊꯝꯗꯨꯅ ꯂꯥꯛꯂꯤ꯫ ꯃꯁꯤꯗ ꯑꯩꯍꯥꯛꯅ ꯅꯨꯡꯉꯥꯏꯕ ꯐꯣꯡꯗꯣꯛꯆꯔꯤ꯫ ꯅꯣꯡꯆꯨꯞ ꯑꯦꯁꯤꯌꯥꯒꯤ ꯂꯩꯕꯥꯛꯁꯤꯡꯒ ꯔꯥꯖꯅꯤꯇꯤ, ꯁꯦꯟꯃꯤꯠꯂꯣꯟ ꯑꯃꯗꯤ ꯃꯤꯑꯣꯏꯕꯒꯤ ꯃꯔꯤꯁꯤꯡ ꯆꯥꯎꯈꯠꯍꯟꯕꯗ ꯚꯥꯔꯠꯅ ꯈꯣꯡꯖꯦꯜ ꯌꯥꯡꯅ ꯆꯦꯟꯈꯠꯂꯛꯂꯤ, ꯊꯥꯖꯅꯕꯁꯨ ꯍꯦꯟꯒꯠꯂꯛꯂꯤ꯫ ꯂꯩꯕꯥꯛꯁꯤꯡꯁꯤꯒ ꯂꯣꯏꯅꯅ ꯑꯩꯈꯣꯏꯒꯤ ꯁꯦꯟꯃꯤꯠꯂꯣꯟ, ꯃꯔꯨꯑꯣꯏꯅ ꯊꯥꯎꯒꯤ ꯂꯝꯗ ꯁꯔꯨꯛ ꯌꯥꯕ ꯍꯦꯜꯂꯛꯂꯤ꯫ ꯚꯥꯔꯠ ꯃꯆꯥ ꯀꯌꯥ ꯂꯩꯕꯥꯛꯁꯤꯡꯁꯤꯗ ꯃꯊꯧ ꯇꯧꯗꯨꯅ ꯂꯩꯔꯤ꯫ ꯃꯈꯣꯏꯅ ꯀꯣꯔꯣꯅꯥꯒꯤ ꯑꯋꯥꯕ ꯃꯇꯝꯁꯤꯗ ꯚꯥꯔꯠ ꯃꯆꯥꯁꯤꯡꯒꯤ ꯃꯇꯦꯡ ꯆꯥꯎꯅ ꯄꯥꯡꯂꯛꯄꯒꯤꯗꯃꯛ ꯚꯥꯔꯠꯅ ꯂꯩꯕꯥꯛꯁꯤꯡꯁꯤꯗ ꯇꯧꯕꯤꯃꯜ ꯈꯪꯕ ꯎꯠꯆꯔꯤ꯫ ꯃꯈꯣꯏꯅ ꯚꯥꯔꯠꯀ ꯂꯩꯅꯔꯛꯂꯤꯕ ꯃꯔꯤꯁꯤ ꯆꯍꯤ ꯂꯤꯁꯤꯡ ꯀꯌꯥꯒꯤ ꯃꯃꯥꯡꯗꯒꯤꯅꯤ꯫ ꯕꯧꯙ ꯙꯔꯃꯅ ꯃꯔꯝ ꯑꯣꯏꯗꯨꯅ ꯃꯈꯣꯏꯅ ꯑꯩꯈꯣꯏꯒꯤ ꯃꯔꯤꯁꯤ ꯍꯦꯟꯅ ꯆꯦꯠꯁꯤꯜꯍꯜꯂꯤ꯫ ꯉꯥꯛ ꯁꯦꯟꯒꯤ ꯂꯝꯗꯗ ꯅꯠꯇꯅ ꯏꯁꯤꯡꯗꯒꯤ ꯐꯪꯕ ꯄꯣꯠꯊꯣꯛꯁꯤꯡꯗꯁꯨ ꯍꯦꯟꯅ ꯃꯔꯤ ꯐꯒꯠꯂꯛꯂꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯏꯪꯕ, ꯃꯔꯥ ꯇꯞꯄ, ꯅꯨꯡꯁꯤ ꯆꯥꯟꯅꯕꯒꯤ ꯂꯝꯗ ꯚꯥꯔꯠꯅ ꯈꯨꯃꯥꯡ ꯆꯥꯎꯁꯤꯜꯂꯤ꯫ ꯉꯥꯛꯁꯦꯟꯒꯤ ꯂꯝꯗ ꯏꯔꯣꯝꯗꯣꯝ ꯂꯦꯞꯆꯕ ꯚꯥꯔꯠ ꯑꯣꯏꯅꯕꯒꯤꯗꯃꯛꯇ ꯈꯣꯡꯊꯥꯡ ꯀꯌꯥ ꯆꯪꯁꯤꯜꯂꯤ꯫ ꯍꯟꯗꯛꯇ ꯂꯥꯟꯃꯤꯒꯤ ꯈꯨꯠꯁꯨ ꯈꯨꯠꯂꯥꯏ ꯃꯈꯜ 100ꯗꯒꯤ ꯍꯦꯟꯕ ꯃꯄꯥꯟꯗꯒꯤ ꯂꯩꯕ ꯊꯤꯡꯂꯦ꯫ ꯃꯤꯁꯥꯏꯜꯗꯒꯤ ꯍꯧꯔꯒ ꯂꯥꯟꯒꯤ ꯍꯦꯂꯤꯀꯣꯞꯇꯔ, ꯑꯦꯁꯣꯜꯠ ꯔꯥꯏꯐꯜꯗꯒꯤ ꯍꯧꯔꯒ ꯇ꯭ꯔꯥꯟꯁꯄꯣꯔꯠ ꯑꯦꯌꯔꯀ꯭ꯔꯥꯐ ꯐꯥꯎꯕ ꯂꯣꯏꯅꯃꯛ ꯃꯦꯛ ꯏꯟ ꯏꯟꯗꯤꯌꯥ ꯑꯣꯏꯔꯦ꯫ ꯂꯩꯕꯥꯛꯀꯤ ꯉꯥꯛꯁꯦꯟꯗ ꯉꯝꯈꯩ ꯑꯃꯁꯨꯡ ꯁꯃꯨꯗ꯭ꯔ ꯇꯣꯔꯕꯥꯟꯒꯤ ꯏꯟꯐ꯭ꯔꯥꯁ꯭ꯇ꯭ꯔꯛꯆꯔꯒꯤ ꯊꯧꯗꯥꯡ ꯑꯁꯤ ꯌꯥꯝꯅ ꯆꯥꯎꯏ꯫ ꯉꯁꯤꯗꯤ ꯍꯤꯃꯥꯂꯣꯏꯒꯤ ꯆꯤꯡꯗꯣꯜ, ꯚꯥꯔꯠ ꯃꯍꯥꯁꯥꯒꯔꯒꯤ ꯏꯊꯠꯁꯤꯡ ꯃꯥꯏꯀꯩ ꯈꯨꯗꯤꯡꯗ ꯀꯅꯦꯛꯇꯤꯚꯤꯇꯤ ꯆꯥꯎꯈꯠꯍꯟꯅꯕ ꯍꯣꯠꯅꯕꯗ ꯃꯥꯏ ꯑꯣꯟꯁꯤꯜꯂꯤ꯫ ꯂꯗꯥꯈꯇꯒꯤꯅ ꯑꯔꯨꯅꯥꯆꯜ ꯄ꯭ꯔꯗꯦꯁ ꯐꯥꯎꯕ ꯑꯅꯧꯕ ꯂꯝꯕꯤ ꯀꯌꯥ ꯁꯦꯝꯗꯨꯅ ꯉꯥꯛꯁꯦꯟꯒꯤ ꯊꯧꯔꯥꯡ ꯂꯧꯈꯠꯂꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯑꯩꯈꯣꯏꯒꯤ ꯁꯃꯨꯗ꯭ꯔ ꯈꯣꯡꯕꯥꯜ ꯑꯁꯤ ꯆꯥꯎꯕꯗ ꯅꯠꯇꯅ ꯑꯩꯈꯣꯏꯒꯤ ꯏꯊꯠ ꯃꯆꯥ ꯃꯆꯥ 1300 ꯍꯦꯟꯅ ꯂꯩ꯫ ꯃꯈꯣꯏꯁꯤꯡ ꯑꯁꯤꯕꯨ ꯆꯥꯎꯈꯠꯍꯟꯅꯕꯒꯤꯗꯃꯛꯇ ꯃꯃꯥꯡꯒꯤ ꯆꯌꯣꯜꯗ ꯑꯟꯗꯃꯥꯟ ꯅꯤꯀꯣꯕꯔꯗ submarine optical fibre cable project ꯍꯧꯈ꯭ꯔꯦ꯫ ꯃꯁꯤꯅ ꯗꯦꯜꯂꯤ, ꯆꯦꯟꯅꯥꯏꯗ ꯐꯪꯂꯤꯕ ꯏꯟꯇꯔꯅꯦꯠꯀꯤ ꯈꯨꯗꯣꯡꯆꯥꯕꯗꯨ ꯐꯪꯍꯜꯂꯅꯤ꯫ ꯂꯛꯁꯗꯤꯞꯄꯨꯁꯨ ꯁꯝꯅꯍꯟꯅꯕ ꯊꯧꯔꯥꯡ ꯂꯩꯔꯦ꯫ ꯑꯩꯈꯣꯏꯒꯤ ꯀꯣꯁꯇꯦꯜ ꯑꯦꯔꯤꯌꯥꯗ ꯆꯥꯎꯔꯥꯛꯅ ꯖꯤꯂꯥ 173 ꯂꯩ꯫ ꯃꯈꯣꯏ ꯑꯁꯤ ꯂꯩꯕꯥꯛ ꯑꯃ ꯅꯠꯇ꯭ꯔꯒ ꯑꯃꯒꯤ ꯁꯃꯨꯗ꯭ꯔ ꯈꯣꯡꯕꯥꯟꯒ ꯁꯝꯅꯩ꯫ ꯃꯐꯝꯁꯤꯡ ꯑꯁꯤꯗ NCC ꯁꯟꯗꯣꯛꯅꯕ ꯊꯧꯔꯥꯡ ꯂꯩꯔꯦ꯫ ꯉꯝꯈꯩ ꯂꯝꯒꯤꯗꯃꯛꯇ ꯌꯥꯝꯗ꯭ꯔꯕꯗ ꯆꯥꯎꯔꯥꯛꯅ NCC cadet lakh 1 ꯍꯦꯟꯅ ꯁꯦꯝꯒꯠꯀꯅꯤ꯫ ꯃꯗꯨꯒꯤ ꯁꯔꯨꯛ ꯑꯍꯨꯝ ꯊꯣꯛꯄꯒꯤ ꯑꯃꯗꯤ ꯏꯆꯥꯅꯨꯄꯤꯁꯤꯡꯒꯤ ꯑꯣꯏꯍꯟꯒꯅꯤ꯫ ꯀꯦꯗꯦꯠꯁꯤꯡꯗꯨꯁꯨ ꯅꯦꯚꯤꯒꯤ ꯃꯤꯁꯤꯡꯅ ꯇ꯭ꯔꯦꯅꯤꯡ ꯄꯤꯒꯅꯤ꯫ ꯃꯁꯤꯅ ꯀꯣꯁꯇꯦꯜ ꯑꯦꯔꯤꯌꯥꯗ ꯂꯥꯛꯄ ꯈꯨꯗꯣꯡꯊꯤꯕꯁꯤꯡ ꯃꯥꯌꯣꯛꯅꯕꯗ ꯊꯧꯅꯥ ꯄꯤꯒꯅꯤ, ꯂꯣꯏꯅꯅ ꯑꯥꯔꯝ ꯐꯣꯔꯁꯦꯁꯇ ꯀꯦꯔꯤꯌꯔ ꯁꯦꯝꯕꯒꯤ ꯁ꯭ꯀꯤꯜꯁꯨ ꯐꯪꯂꯅꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯑꯩꯍꯥꯛꯅ ꯃꯃꯥꯡꯒꯤ ꯆꯍꯤꯗ ꯂꯥꯜ ꯀꯤꯂꯥꯁꯤꯃꯛꯇꯗꯒꯤ ꯍꯥꯏꯈꯤ, ꯍꯧꯈꯤꯕ ꯆꯍꯤ 5 ꯑꯗꯨ ꯇꯉꯥꯏ ꯐꯗꯕꯁꯤꯡ ꯐꯪꯍꯟꯅꯕꯅꯤ, ꯑꯗꯨꯒ ꯂꯥꯛꯀꯗꯧꯔꯤꯕ ꯆꯍꯤ 5 ꯑꯁꯤꯅ ꯑꯄꯥꯝꯕ ꯑꯅꯤꯡꯕ ꯊꯨꯡꯍꯟꯅꯕꯒꯤꯗꯃꯛꯇꯅꯤ꯫ ꯒꯥꯟꯙꯤꯖꯤꯒꯤ ꯆꯍꯤ 150ꯁꯨꯕ ꯃꯄꯣꯛ ꯀꯨꯝꯑꯣꯟꯗ ꯃꯤꯌꯥꯝꯅ ꯑꯍꯥꯡꯕꯗ ꯑꯃꯥꯡ ꯑꯁꯣꯏ ꯇꯧꯁꯤꯟꯕ ꯄꯨꯝꯇꯣꯛ ꯇꯣꯛꯈ꯭ꯔꯦ꯫ ꯔꯤꯐ꯭ꯌꯨꯖꯤꯁꯤꯡꯕꯨ ꯁꯤꯇꯤꯖꯦꯟꯁꯤꯞ ꯄꯤꯕꯒꯤ ꯑꯥꯏꯟ, ꯁꯦꯗꯨꯜ ꯀꯥꯁ, ꯁꯦꯗꯨꯜ ꯇ꯭ꯔꯥꯏꯕ, OBCꯒꯤ ꯔꯤꯖꯔꯚꯦꯁꯟ ꯇꯧꯕ, ꯑꯁꯥꯝ ꯑꯃꯁꯨꯡ ꯇ꯭ꯔꯤꯄꯨꯔꯥꯗ ꯍꯤꯁꯇꯣꯔꯤꯛ ꯑꯣꯏꯕ ꯄꯤꯁ ꯑꯦꯒ꯭ꯔꯤꯃꯦꯟꯠ ꯇꯧꯕ, ꯂꯥꯟꯃꯤꯒꯤ ꯑꯄꯨꯟꯕꯒꯤ ꯁꯛꯇꯝꯕꯨ ꯍꯦꯟꯅ ꯐꯒꯠꯍꯟꯅꯕ ꯆꯤꯐ ꯑꯣꯐ ꯗꯤꯐꯦꯟꯁ ꯁ꯭ꯇꯥꯐ ꯍꯥꯞꯄ, ꯀꯔꯇꯥꯔꯄꯨꯔ ꯁꯥꯍꯦꯕ ꯀꯣꯔꯤꯗꯣꯔꯕꯨ ꯃꯇꯝ ꯆꯥꯅ ꯁꯥꯕ, ꯂꯩꯕꯥꯛ ꯑꯁꯤꯅ ꯄꯨꯋꯥꯔꯤ ꯑꯃ ꯁꯦꯝꯂꯦ, ꯊꯣꯏꯗꯣꯛꯄ ꯊꯕꯛ ꯑꯃ ꯇꯧꯗꯨꯅ ꯎꯠꯂꯦ꯫ ꯅꯨꯃꯤꯠ 10ꯅꯤꯒꯤ ꯃꯃꯥꯡꯗ ꯁ꯭ꯔꯤꯔꯥꯝꯒꯤ ꯑꯆꯧꯕ ꯂꯥꯏꯁꯪ ꯑꯃ ꯁꯥꯕ ꯍꯧꯈ꯭ꯔꯦ꯫ ꯆꯍꯤ ꯆꯥ ꯀꯌꯥꯗꯒꯤ ꯌꯦꯠꯅꯔꯛꯄ ꯑꯗꯨ ꯏꯪꯅ ꯇꯞꯅ ꯋꯥꯇꯦꯝꯈ꯭ꯔꯦ꯫ ꯆꯠꯂꯤꯕ ꯗꯤꯀꯦꯗ ꯑꯁꯤꯗꯗꯤ ꯚꯥꯔꯠꯅ ꯑꯅꯧꯕ ꯅꯤꯌꯣꯝ ꯑꯃꯗꯤ ꯆꯠꯅꯕꯤꯒ ꯂꯣꯏꯅꯅ ꯈꯨꯃꯥꯡ ꯆꯥꯎꯁꯤꯜꯂꯅꯤ꯫ ꯍꯦꯛꯇ ꯌꯥꯅꯤ, ꯍꯦꯛꯇ ꯇꯧꯁꯤꯜꯂꯒ ꯂꯣꯏꯔꯦ ꯍꯥꯏꯕꯒꯤ ꯃꯇꯝꯗꯨ ꯍꯧꯈ꯭ꯔꯦ꯫ ꯍꯧꯖꯤꯛꯇꯤ ꯃꯥꯂꯦꯝꯁꯤꯗ ꯑꯩꯈꯣꯏ ꯀꯅꯥꯗꯒꯤꯁꯨ ꯇꯥꯗꯦ ꯍꯥꯏꯕꯗꯨ ꯎꯠꯂꯁꯤ꯫ ꯑꯩꯈꯣꯏꯅ ꯃꯀꯣꯛ ꯊꯣꯡꯅꯕꯒꯤ ꯋꯥꯈꯜꯂꯣꯟ ꯊꯝꯂꯁꯤ꯫ ꯃꯔꯝ ꯑꯁꯤꯅ ꯊꯣꯏꯗꯣꯛꯄ ꯄꯣꯠꯊꯣꯛ ꯄꯨꯊꯣꯛꯄ, ꯊꯣꯏꯗꯣꯛꯄ ꯍ꯭ꯌꯨꯃꯦꯟ ꯔꯤꯁꯣꯔꯁꯦꯁ, ꯊꯣꯏꯗꯣꯛꯄ ꯂꯩꯉꯥꯛ, ꯍꯤꯔꯝ ꯈꯨꯗꯤꯡꯗ ꯊꯣꯏꯗꯣꯛꯄ ꯑꯣꯏꯗꯨꯅ ꯅꯤꯡꯇꯝꯕꯒꯤ ꯆꯍꯤ 75ꯒꯤꯗꯃꯛꯇ ꯃꯥꯡꯗ ꯆꯪꯁꯤꯟꯕ ꯇꯥꯏ꯫ ꯑꯩꯈꯣꯏꯒꯤ ꯄꯣꯂꯤꯁꯤ, ꯄ꯭ꯔꯣꯁꯦꯁ, ꯄ꯭ꯔꯗꯛ ꯑꯁꯤ ꯃꯌꯥꯝꯗꯒꯤ ꯊꯣꯏꯗꯣꯛꯄ ꯑꯣꯏꯔꯕꯗꯤ ꯑꯄꯨꯟꯕ ꯚꯥꯔꯠ, ꯑꯊꯣꯏꯕ ꯚꯥꯔꯠꯀꯤ ꯃꯪꯂꯥꯟꯗꯨ ꯃꯪꯐꯥꯎꯅꯔꯒꯅꯤ꯫ ꯉꯁꯤ ꯑꯩꯈꯣꯏꯅ ꯑꯃꯨꯛ ꯍꯟꯅ ꯑꯀꯟꯕ ꯐꯤꯔꯦꯞ ꯂꯧꯕ ꯇꯉꯥꯏ ꯐꯗ꯭ꯔꯦ꯫ ꯐꯤꯔꯦꯞ ꯑꯁꯤ ꯅꯤꯡꯇꯝꯕ ꯄꯨꯔꯛꯅꯕꯒꯤꯗꯃꯛ ꯊꯋꯥꯏ ꯀꯠꯈ꯭ꯔꯕꯁꯤꯡ, ꯚꯥꯔꯠ ꯃꯆꯥ ꯀꯔꯣꯔ 130 ꯍꯧꯔꯛꯂꯤꯕ ꯅꯍꯥꯁꯤꯡꯒꯤ ꯃꯉꯥꯜ ꯅꯥꯏꯔꯕ ꯄꯨꯟꯁꯤꯒꯤꯗꯃꯛ ꯑꯃꯗꯤ ꯃꯔꯣꯝꯗꯣꯝ ꯂꯦꯞꯆꯕ ꯚꯥꯔꯠꯀꯤꯗꯃꯛꯇꯅꯤ꯫ ꯑꯩꯈꯣꯏꯅ ꯃꯄꯥꯟꯗꯒꯤ ꯄꯣꯠ ꯌꯥꯔꯤꯕ ꯃꯈꯩ ꯂꯩꯗꯕ, ꯑꯄꯤꯛꯄ ꯏꯟꯗꯁꯇ꯭ꯔꯤꯁꯤꯡꯕꯨ ꯃꯄꯥꯡꯒꯜ ꯀꯜꯍꯟꯕ, ꯂꯣꯀꯦꯜꯒꯤꯗꯃꯛ ꯚꯣꯀꯦꯜ ꯄꯤꯕ, ꯑꯩꯈꯣꯏꯒꯤ ꯅꯍꯥꯁꯤꯡ, ꯅꯨꯄꯤꯁꯤꯡ, ꯑꯥꯗꯤꯕꯥꯁꯤꯁꯤꯡ, ꯍꯛꯆꯥꯡꯒꯤ ꯐꯤꯕꯝ ꯁꯣꯏꯅꯥꯏꯔꯕꯁꯤꯡ, ꯅꯝꯊꯕꯤꯔꯤꯕꯁꯤꯡ, ꯂꯥꯏꯔꯕꯁꯤꯡ, ꯈꯨꯡꯒꯪꯒꯤ ꯑꯃꯗꯤ ꯁꯣꯠꯊꯔꯕꯁꯤꯡꯒꯤꯗꯃꯛ ꯌꯥꯏꯐꯅꯕ ꯊꯧꯔꯥꯡ ꯍꯥꯏꯕ ꯋꯥꯁꯛꯁꯤ ꯁꯛꯂꯁꯤ꯫ ꯉꯁꯤ ꯚꯥꯔꯠꯅ ꯊꯣꯏꯗꯣꯛꯄ ꯈꯣꯡꯆꯠ ꯑꯃꯗ ꯑꯣꯏꯊꯣꯛꯇꯕꯕꯨ ꯑꯣꯏꯊꯣꯛꯍꯜꯂꯦ꯫ ꯑꯅꯤꯡꯕ, ꯄꯨꯛꯅꯤꯡ ꯆꯪꯕ ꯑꯃꯗꯤ ꯊꯧꯅꯥ ꯑꯁꯤꯅ ꯚꯥꯔꯠ ꯃꯆꯥ ꯑꯃ ꯑꯣꯏꯅ ꯃꯥꯡꯗ ꯆꯪꯁꯤꯟꯕ ꯇꯥꯏ꯫ ꯆꯍꯤ 2022, ꯑꯩꯈꯣꯏꯒꯤ ꯅꯤꯡꯇꯝꯕꯒꯤ ꯆꯍꯤ 75 ꯑꯁꯤ ꯁꯨꯞꯅꯇꯪꯒꯤ ꯈꯣꯡꯊꯥꯡ ꯑꯃꯈꯛꯇ ꯉꯥꯏꯔꯕꯅꯤ꯫ ꯑꯍꯤꯡ ꯅꯨꯡꯊꯤꯜ ꯅꯥꯏꯗꯅ ꯀꯟꯅ ꯍꯣꯠꯅꯁꯤ꯫ 21ꯁꯨꯕ ꯆꯍꯤꯆꯥ ꯑꯁꯤꯒꯤ ꯑꯍꯨꯝꯁꯨꯕ ꯗꯤꯀꯦꯠ ꯑꯁꯤ ꯑꯩꯈꯣꯏꯒꯤ ꯃꯪꯂꯥꯟꯕꯨ ꯃꯄꯨꯡ ꯐꯥꯍꯟꯕ ꯗꯤꯀꯦꯠ ꯑꯣꯏꯍꯜꯂꯁꯤ꯫ ꯀꯣꯔꯣꯅꯥ ꯑꯁꯤ ꯑꯆꯧꯕ ꯑꯋꯥꯕ ꯑꯃꯅꯤ, ꯑꯗꯨꯕꯨ ꯃꯁꯤꯅ ꯃꯔꯣꯝꯗꯣꯝ ꯂꯦꯞꯆꯕ ꯚꯥꯔꯠꯀꯤ ꯃꯤꯡꯆꯠ ꯇꯥꯟꯕꯒꯤ ꯈꯣꯡꯆꯠ ꯑꯁꯤꯕꯨꯗꯤ ꯊꯤꯡꯕ ꯉꯝꯂꯣꯏ꯫ ꯑꯩꯍꯥꯛꯅ ꯑꯅꯧꯕ ꯑꯌꯨꯛꯀꯤ ꯉꯥꯉꯔꯥꯅꯕ ꯅꯨꯃꯤꯠꯀꯤ ꯃꯁꯦꯛ, ꯑꯅꯧꯕ ꯊꯥꯖꯕꯒꯤ ꯌꯥꯀꯥꯏꯕ, ꯑꯅꯧꯕ ꯃꯔꯣꯝꯗꯣꯝ ꯂꯦꯞꯆꯕ ꯚꯥꯔꯠꯀꯤ ꯂꯥꯟꯉꯝ ꯃꯣꯏꯕꯨꯡ ꯈꯣꯟꯖꯦꯜ ꯎꯕ ꯐꯪꯂꯤ, ꯇꯥꯕ ꯐꯪꯂꯤ꯫ ꯃꯌꯥꯝ ꯄꯨꯝꯅꯃꯛꯄꯨ ꯅꯤꯡꯇꯝꯕꯒꯤ ꯁꯦꯡꯂꯕ ꯅꯨꯃꯤꯠ ꯑꯁꯤꯗ ꯌꯥꯏꯐ ꯄꯥꯎꯖꯦꯜ ꯍꯟꯅ ꯍꯟꯅ ꯄꯤꯖꯔꯤ꯫ ꯃꯌꯥꯝ ꯄꯨꯝꯅꯃꯛ ꯈꯨꯠ ꯑꯅꯤ ꯊꯥꯡꯒꯠꯇꯨꯅ ꯍꯧꯅ ꯂꯥꯎꯃꯤꯟꯅꯁꯤ꯫ ꯚꯥꯔꯠ ꯃꯥꯇꯥ ꯀꯤ ꯖꯩ! ꯚꯥꯔꯠ ꯃꯥꯇꯥ ꯀꯤ ꯖꯩ! ꯚꯥꯔꯠ ꯃꯥꯇꯥ ꯀꯤ ꯖꯩ! ꯕꯟꯗꯦ ꯃꯥꯇꯔꯝ! ꯕꯟꯗꯦ ꯃꯥꯇꯔꯝ! ꯕꯟꯗꯦ ꯃꯥꯇꯔꯝ! ꯖꯩ ꯍꯤꯟꯗ! ꯖꯩ ꯍꯤꯟꯗ!